ꯇꯧꯍꯟꯒꯦꯅ ꯇꯧꯍꯟꯕ ꯄꯣꯠꯅꯤꯅ ꯃꯣꯏꯁꯨ ꯀꯔꯤꯗꯤ ꯑꯟꯁꯔ ꯄꯤꯔꯨꯅꯤ ꯍꯥꯏꯕꯒꯤ ꯋꯥꯈꯜ ꯑꯃ ꯑꯩꯈꯣꯏꯗꯁꯨ ꯈꯜꯂꯦꯕ꯫ ꯃꯔꯝꯗꯤ ꯃꯣꯏꯅ ꯑꯦꯛꯖꯦꯛꯂꯤ ꯊꯕꯛꯇꯣ ꯇꯧꯕꯗ, "ꯑꯦ, ꯁꯤꯗꯤ ꯁꯨꯃꯥꯏꯅ ꯇꯧꯈꯠꯂꯦ, ꯁꯤ ꯇꯧꯈ꯭ꯔꯦ", ꯔꯤꯄꯣꯔꯠ ꯈꯔ ꯑꯗꯨꯝ ꯄꯤꯔ ꯂꯣꯏꯔꯦꯗꯅ꯫ ꯑꯗꯨ ꯄꯤꯕ ꯉꯝꯗꯦ꯫ ꯑꯗꯨꯗꯒꯤ ꯑꯃꯨꯛ ꯐꯧꯕꯥꯛ ꯆꯥꯎ ꯈꯥꯏꯗ ꯃꯣꯏꯅ ꯌꯥꯅꯔꯦ ꯆꯪꯕꯅ IDP ꯆꯪꯉꯨꯕꯗ ꯑꯗꯨꯝ ꯇꯧꯊꯔꯛꯏꯗꯨꯅꯦꯕ꯫ ꯑꯗꯣ ꯃꯣꯏꯒꯨꯝꯕ ꯑꯗꯨꯅꯅꯦꯕ ꯑꯩꯅ ꯍꯥꯏꯖꯔꯤꯗꯣ, ꯇꯥꯃꯣꯅꯁꯨ ꯍꯥꯏꯗꯨꯅꯦꯕ, ꯁꯦꯟꯇꯔꯅ ꯐꯅ ꯇꯧꯔꯒ ꯁ꯭ꯇꯦꯠꯇꯒꯤ ꯑꯩꯈꯣꯏꯒꯤ ꯄꯋꯥꯔꯁꯤꯅ ꯁꯣꯜꯂꯤꯉꯩꯗꯤ ꯍꯌꯦꯡ ꯍꯥꯟꯅꯒꯤ ꯄꯣꯠꯇꯣ ꯑꯃꯨꯛ ꯂꯥꯛꯀꯗ꯭ꯔꯥ ꯈꯜꯂꯦꯕ ꯑꯩ ꯋꯥꯈꯜꯗꯗꯤ ꯃꯆꯥ꯫ ꯃꯁꯤ ꯂꯥꯜꯂꯝꯕꯗꯤ ꯌꯥꯏ, ꯑꯗꯨꯕꯨ ꯐꯠꯇꯕ ꯃꯌꯥꯝꯅ ꯁꯨꯝ ꯇꯧꯔꯛꯑꯕꯅꯤꯅ ꯋꯥꯈꯜꯁꯦ ꯄꯣꯖꯤꯇꯤꯚ ꯈꯜꯂꯣꯁꯨ ꯏꯌꯥ ꯌꯥꯔꯛꯇ꯭ꯔꯦꯕ, ꯃꯔꯝꯗꯤ ꯃꯣꯏꯒꯤ ꯂꯣꯖꯤꯛ, ꯃꯣꯏꯅ ꯇꯧꯔꯤꯕ ꯁ꯭ꯇꯥꯏꯜ ꯃꯌꯥꯝꯁꯦ꯫ ꯑꯩꯈꯣꯏꯅ ꯑꯗꯩ ꯁꯨ ꯁꯨꯅ ꯋꯥꯗꯗꯤ ꯃꯣꯏ ꯋꯥꯔꯤ ꯍꯦꯛ ꯍꯥꯏꯅꯕ ꯃꯇꯝꯗꯗꯤ ꯀꯣꯡꯒ꯭ꯔꯦꯁꯅ ꯄꯨꯁꯜꯂꯝꯕ ꯁꯨ ꯍꯥꯏ, ꯑꯗꯨꯗꯤ ꯃꯣꯏ ꯀꯩꯒꯤꯗꯃꯛꯇ ꯑꯦꯛꯁꯇꯦꯟ ꯇꯧꯔꯤꯕ? ꯁꯨꯁꯤꯅ ꯀ꯭ꯔꯤꯇꯤꯀꯦꯜ ꯑꯣꯏꯔꯦ ꯍꯥꯏꯔꯗꯤ ꯃꯣꯏ ꯍꯟꯗꯛꯀꯤ ꯃꯇꯥꯡꯗꯨꯗ ꯂꯧꯊꯣꯛꯄ ꯌꯥꯗ꯭ꯔꯣꯅꯦ? ꯍꯥ? ꯃꯣꯏ ꯃꯁꯥꯒꯤ ꯁꯔꯀꯥꯔꯐꯥꯎ ꯆꯂꯥꯏꯕ ꯉꯝꯃꯛꯇ꯭ꯔꯦ, PR ꯊꯝꯃꯦ, PRꯅꯕꯨ ꯀꯟꯇ꯭ꯔꯣꯜ ꯉꯝꯗ꯭ꯔꯒꯗꯤ ꯁꯨꯗꯣ ꯀꯩꯗꯧꯕꯩ ꯑꯦꯛꯁꯇꯦꯟ ꯇꯧꯗꯣꯏꯅꯣꯕ? ꯀꯔꯝꯕ ꯒ꯭ꯔꯥꯎꯟꯗ ꯇꯧꯗꯣꯏꯅꯣꯕ ꯑꯗꯨꯗꯤ? ꯌꯥꯅꯤꯡꯗꯕ ꯁꯨꯝ ꯀꯩꯅꯣꯅ, ꯀꯣꯡꯒ꯭ꯔꯦꯁꯅ ꯄꯨꯁꯜꯂꯝꯕ ꯁꯨꯗꯣ ꯃꯣꯏ ꯃꯇꯝꯗ ꯂꯧꯊꯣꯛꯄ ꯌꯥꯏꯑꯕ, ꯇꯥꯏꯃꯤꯡ ꯆꯥꯔꯤꯉꯩꯁꯤꯗ꯫ ꯅꯣ, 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 ꯅꯣꯏ ꯌꯥꯝ ꯊꯤꯅ ꯍꯦꯟꯃꯜꯂꯦ, ꯅꯣꯏ ꯍꯥꯏꯔꯤꯕ ꯔꯨꯜ ꯔꯤꯒꯨꯂꯦꯁꯟꯁꯦ ꯐꯣꯂꯣ ꯇꯧꯗ꯭ꯔꯦ, ꯑꯗꯨꯅ ꯃꯔꯝ ꯑꯣꯏꯔꯒ ꯅꯣꯏ ꯁꯨꯃꯥꯏꯅ ꯇꯧꯕꯅꯤ ꯍꯥꯏꯔꯒ ꯇꯥꯞ ꯇꯥꯞ ꯐꯥꯖꯤꯟꯈꯤꯕꯗ ꯀꯩꯁꯨ ꯂꯩꯕ ꯄꯣꯠ ꯅꯠꯇꯦꯕ꯫ ꯇꯁꯦꯡꯅ ꯂꯩꯕꯥꯛꯁꯤꯕꯨ ꯏꯪꯍꯟꯒꯦ ꯈꯜꯂꯒꯗꯤ, ꯇꯁꯦꯡꯅ BJP ꯁꯔꯀꯥꯔꯅ ꯂꯩꯕꯥꯛꯁꯦ, ꯃꯅꯤꯄꯨꯔ ꯍꯥꯏꯕ ꯂꯩꯕꯥꯛꯁꯦ ꯅꯨꯡꯁꯤ ꯇꯥꯔꯗꯤ ꯃꯣꯏꯒꯤ ꯃꯈꯨꯠꯇꯁꯨ ꯃꯌꯥꯝ ꯑꯃ ꯊꯕꯛ ꯈꯨꯗꯣꯡꯆꯥꯕ ꯄꯤꯔꯕꯅꯦꯕ꯫ ꯍꯣꯏ, ꯀꯣꯡꯒ꯭ꯔꯦꯁꯅ ꯐꯠꯇꯕꯩ ꯀꯟꯇꯤꯅ꯭ꯌꯨ ꯇꯧꯔ ꯂꯥꯛꯑꯒꯦ ꯈꯜꯂꯁꯨ, ꯇꯥꯃꯣꯀꯣ, ꯑꯗꯣ ꯍꯧꯖꯤꯛꯇꯤ ꯃꯁꯤꯅ ꯄ꯭ꯔꯣꯕ꯭ꯂꯦꯝ ꯑꯣꯏꯔꯒ ꯑꯩꯒꯤ ꯗꯕꯜ ꯏꯟꯖꯤꯟ ꯁꯔꯀꯥꯔꯕꯨ ꯄꯥꯜꯂꯛꯄ ꯉꯝꯃꯛꯇꯕ ꯍꯥꯏꯕꯁꯦ ꯑꯩꯈꯣꯏ ꯄꯥꯔꯇꯤꯒꯤꯁꯨ ꯏꯖꯠ ꯃꯥꯡꯕꯅꯤ ꯈꯜꯂꯒ ꯅꯍꯥꯟ ꯑꯗꯨ ꯑꯦꯛꯁꯇꯦꯟ ꯇꯧꯗꯕꯁꯨ ꯌꯥꯏꯕ꯫ ꯑꯗꯨꯁꯨ ꯇꯧꯊꯣꯛꯏ, ꯍꯥꯏꯋꯦ ꯃꯣꯏꯅ ꯑꯣꯔꯗꯔ ꯄꯤꯕꯁꯨ ꯆꯠꯍꯟꯗꯦ꯫ ꯇꯧꯔꯤꯕ ꯂꯣꯖꯤꯛꯁꯤꯡ ꯑꯗꯨꯗꯤ ꯁꯦꯟꯇꯔ ꯄꯨꯔꯥ ꯏꯟꯚꯣꯜꯕꯅꯦ ꯍꯥꯏꯕꯗꯤ ꯀꯔꯤ ꯍꯥꯏꯅꯤꯡꯉꯥꯏ ꯂꯩꯇꯒꯦꯕ ꯑꯩꯈꯣꯏꯅ? ꯑꯗꯨꯅ ꯁꯦꯟꯇꯔ ꯏꯟꯚꯣꯜꯕ ꯑꯣꯏꯕꯅꯤꯅ ꯑꯩꯈꯣꯏꯒꯤ ꯂꯩꯔꯤꯕ ꯂꯤꯗꯔꯅꯦꯅ ꯊꯥꯒꯠꯈꯤꯕꯁꯤꯡꯁꯦ ꯅꯣꯏ ꯍꯥꯖꯤ ꯀꯥꯒꯅꯨ ꯍꯥꯏꯕꯅꯦꯕ ꯑꯩꯈꯣꯏꯅ ꯁꯥꯎꯔꯤꯁꯤꯅ꯫ ꯑꯩꯈꯣꯏꯅ ꯃꯣꯏꯗ ꯁꯥꯎꯔꯤꯗꯤ ꯑꯗꯨꯒꯤ ꯁꯥꯎꯕꯩ ꯋꯥꯅꯦꯕ, ꯇꯣꯉꯥꯟꯅ ꯀꯩꯁꯨ ꯑꯩꯈꯣꯏ ꯁꯥꯎꯅꯤꯡꯉꯥꯏ ꯂꯩꯇꯦꯕ꯫ ꯇꯧꯔꯛꯏꯕ ꯄꯣꯠꯁꯤ ꯂꯣꯏꯅꯃꯛ ꯎꯔꯒꯗꯤ ꯅꯣꯏꯅ ꯍꯧꯖꯤꯛ ꯑꯗꯨ ꯍꯥꯏꯗꯣꯏ ꯁꯔꯨꯛꯄꯨꯗꯤ ꯗꯤꯐꯦꯟꯁ ꯇꯧ꯫ ꯏꯆꯥꯁꯤꯡꯅ ꯂꯥꯟ ꯇꯧꯔꯛꯄ ꯃꯇꯝꯗ, 2000 ꯃꯦ 3ꯀꯤ ꯂꯥꯟ ꯇꯧꯔꯛꯄ ꯃꯇꯝꯗ ꯉꯝꯖ ꯉꯝꯖꯕ ꯎꯇꯣꯛ ꯄꯥꯏꯒꯦꯔꯥ ꯋꯥꯀꯣꯛ ꯄꯥꯏꯒꯦꯔꯥ ꯊꯦꯡꯅꯈꯤꯕꯗꯣ, ꯑꯗꯨꯒꯨꯝꯅ ꯍꯧꯖꯤꯛꯇꯤ ꯍꯥꯏꯔꯛꯏꯕ ꯄꯣꯠꯂꯤꯕ ꯂꯣꯖꯤꯛ ꯃꯌꯥꯝꯁꯦ ꯅꯣꯡꯃꯩ ꯀꯥꯞꯄꯛꯇ꯭ꯔꯦ ꯈꯛꯇꯅꯤ꯫ ꯇꯧꯔꯛꯏꯕ ꯄꯣꯠꯇꯨꯗꯤ ꯃꯣꯏꯒꯤ ꯃꯈꯨꯠꯇ ꯇꯧꯔꯒ ꯁꯨꯃꯥꯏꯅ ꯁꯨꯝ ꯂꯩꯔꯕꯅꯤꯅ ꯃꯗꯨꯒꯨꯝꯕꯗꯨ ꯈꯔ ꯍꯥꯏꯌꯨ꯫ ꯀꯩꯒꯤꯅꯣ ꯑꯩꯈꯣꯏꯅ ꯁꯨꯁꯦ ꯁꯨꯃꯥꯏꯅ ꯇꯧꯁꯦ ꯍꯥꯏꯔꯒ ꯅꯣꯏꯅ ꯁꯨꯃꯥꯏꯅ ꯑꯃꯨꯛ ꯇꯧꯕꯤꯔꯛꯏ ꯀꯩꯒꯤꯅꯣ? ꯋꯥꯔꯤ ꯁꯥꯟꯅꯕꯗꯤ ꯇꯥꯃꯣ ꯀꯩꯁꯨ ꯀꯥꯏꯗꯦꯅ, ꯋꯥꯔꯤ ꯁꯥꯟꯅꯕ ꯀꯩꯁꯨ ꯀꯥꯏꯗꯤꯌꯦ꯫ ꯑꯗꯣ ꯍꯥꯏꯔꯒ ꯑꯩꯈꯣꯏꯅ ꯁꯨꯝ ꯗꯤꯁꯀꯁꯟ ꯇꯥꯔꯒ ꯑꯩꯈꯣꯏꯔꯣꯝꯗ ꯑꯣꯏꯅ ꯉꯥꯡꯈꯠꯂꯛꯀꯅꯤ꯫ ꯑꯩꯈꯣꯏꯗꯤ ꯑꯐꯕꯗꯣ ꯍꯥꯏꯕꯩ ꯋꯥꯅꯦꯕ꯫ ꯇꯧꯕꯤꯌꯨ, ꯑꯩꯈꯣꯏꯅ ꯂꯤꯗꯔ ꯑꯣꯏꯔꯝꯃꯒꯗꯤ ꯑꯩꯈꯣꯏꯁꯨ ꯇꯧꯅꯕ ꯍꯣꯠꯅꯅꯦꯕ꯫ ꯑꯗꯨ ꯅꯠꯇ꯭ꯔꯦꯕ꯫ ꯍꯧꯖꯤꯛꯇꯤ ꯃꯥꯏ ꯃꯥꯏꯒꯤ ꯀꯦꯟꯗ꯭ꯔꯗ ꯀꯨꯝꯊꯔꯒ, ꯍꯧꯖꯤꯛ ꯌꯥꯝꯅ ꯂꯨꯔꯕ ꯃꯇꯝꯁꯤꯗ ꯃꯣꯏ ꯃꯥꯏ ꯀꯦꯟꯗ꯭ꯔꯗ ꯀꯨꯝꯊꯔꯒ ꯑꯗꯨꯝ ꯂꯩꯔꯤꯁꯤꯅꯦꯕ꯫ ꯀꯩꯁꯨ ꯃꯣꯏꯗ ꯀꯩꯁꯨ ꯅꯥꯆꯨꯡꯗꯦ꯫ ꯃꯩꯇꯩ ꯁꯤꯒꯦꯔꯥ ꯑꯃ ꯁꯤꯒꯦꯔꯥ, ꯅꯣꯏ ꯃꯁꯦꯟ ꯄ꯭ꯔꯖꯥ ꯂꯥꯎꯒꯦꯔꯥ ꯈꯣꯡꯒꯦꯔꯥ ꯇꯧ꯫ ꯉꯁꯤ ꯑꯩꯈꯣꯏꯅꯒ ꯒꯣꯕꯔꯅꯔꯗꯒ ꯆꯠꯂꯤ ꯈꯣꯠꯂꯤ ꯃꯌꯥꯝꯁꯦ, ꯁꯦꯡꯅ ꯍꯥꯏꯕꯗꯤ ꯂꯩꯔꯤꯕ ꯃꯣꯏ MLA ꯃꯌꯥꯝꯅ ꯍꯧꯅꯔꯒ, ꯀꯔꯤꯒꯤꯅꯣ ꯁꯤ ꯑꯃꯨꯛ ꯀ꯭ꯔꯥꯏꯁꯤꯁ ꯑꯃ ꯂꯣꯏꯗ꯭ꯔꯤꯉꯩꯗ ꯀ꯭ꯔꯥꯏꯁꯤꯁ ꯑꯃ ꯊꯣꯛꯍꯜꯂꯛꯏꯁꯦ ꯀꯥꯏꯅ ꯃꯣꯏ ꯂꯣꯏꯅꯃꯛꯅ ꯇꯧꯒꯗꯕ ꯄꯣꯠꯅꯦꯕ꯫ ꯀꯅꯥꯒꯨꯝꯕꯤ ꯑꯝꯇꯅ ꯍꯥꯏꯗꯕꯅꯦꯕ꯫ ꯌꯦꯡꯉꯣꯕ, ꯑꯩꯈꯣꯏ ꯂꯩꯖꯔꯤꯕ ꯄ꯭ꯔꯖꯥ ꯃꯌꯥꯝꯁꯤꯅ ꯑꯗꯨꯝ ꯑꯦꯅꯤ ꯐꯨꯔꯨꯞ ꯈꯨꯗꯤꯡꯃꯛꯅ ꯄꯨꯡꯋꯥꯗ ꯋꯥꯖꯕꯅꯤ, ꯄꯨꯡꯆꯣꯡ ꯆꯣꯡꯕ ꯋꯥꯅꯦꯕ꯫ ꯑꯩꯈꯣꯏꯅ ꯆꯣꯡꯕꯁꯤꯗꯤ ꯀꯩꯁꯨ ꯁꯦꯟꯇꯔ ꯌꯧꯗꯦꯕ꯫ ꯑꯩꯈꯣꯏꯅ ꯁ꯭ꯋꯥꯏꯗꯒꯤ ꯄꯦꯟꯗꯕꯒꯤ ꯑꯩꯈꯣꯏ ꯃꯁꯦꯟ ꯗꯤꯁꯀꯁ ꯇꯧꯕ ꯑꯃ ꯇꯧꯕ ꯋꯥꯗꯅꯤ꯫ ꯁꯦꯟꯇꯔ ꯌꯧꯍꯟꯒꯦꯗꯤ ꯍꯥꯏꯔꯤꯕ ꯃꯣꯏꯁꯤꯅ ꯑꯃꯨꯛꯇꯪ ꯃꯇꯤꯡ ꯅꯥꯐꯨ ꯑꯃꯗ ꯑꯣꯜ ꯄꯣꯂꯤꯇꯤꯀꯦꯜ ꯄꯥꯔꯇꯤꯒꯤ, ꯑꯩꯅ ꯏꯆꯦ ꯃꯆꯥꯗ ꯅꯍꯥꯟꯒꯤ ꯗꯤꯁꯀꯁꯟꯗꯁꯨ ꯍꯥꯏꯗꯣ, ꯃꯥ ꯍꯧꯖꯤꯛ ꯀꯧꯕꯤꯔꯣ, ꯇꯧꯔꯤ ꯄꯂꯥꯒꯔꯒꯤꯅ ꯀꯃꯥꯏꯅ ꯊꯨꯅ ꯁꯦꯇꯜ ꯇꯧꯕ, ꯑꯗꯨꯁꯨ ꯑꯩꯈꯣꯏꯒꯤ ꯁ꯭ꯇꯦꯠ ꯃꯁꯦꯟ ꯅꯠꯇꯦ, ꯏꯟꯗꯤꯌꯥꯗ ꯅꯠꯇꯦ, ꯄꯥꯀꯤꯁꯇꯥꯟ ꯑꯃꯁꯨꯡ ꯀꯥꯁꯃꯤꯔꯗ ꯇꯧꯔꯛꯄ ꯀꯩꯅꯣꯅꯤ꯫ ꯑꯗꯨꯗꯅ ꯀꯟꯇ꯭ꯔꯣꯜ ꯊꯨꯅ ꯇꯧꯕ ꯉꯝꯈꯤ꯫ ꯑꯣꯄꯔꯦꯁꯟ ꯁꯤꯟꯗꯨꯔ ꯀꯥꯏ ꯇꯧꯗꯅ ꯍꯥꯏꯔꯝꯃꯣ꯫ ꯑꯩꯈꯣꯏꯒꯤꯅ ꯀꯔꯤꯅꯣꯕ ꯇꯧꯕꯤꯔꯤꯁꯦ? ꯍꯥꯏꯔꯨꯔꯒ ꯑꯩꯈꯣꯏ ꯀꯝꯃꯨꯅꯦꯜ ꯀ꯭ꯔꯥꯏꯁꯤꯁꯅꯤ ꯍꯥꯏꯔꯅꯤ꯫ ꯑꯗꯣ ꯑꯩꯈꯣꯏ ꯁꯤꯗ ꯂꯥꯛꯀꯅꯤ, ꯑꯩꯈꯣꯏꯒꯤ ꯂꯤꯗꯔꯁꯤꯡꯅ ꯑꯥꯗꯒꯤꯅ ꯍꯣꯏ ꯍꯣꯏ ꯇꯥꯔ ꯂꯥꯛꯑ ꯁꯤꯗ ꯑꯃꯨꯛ ꯃꯤꯇꯣꯞ ꯃꯤꯔꯥꯟ ꯆꯥ ꯆꯪꯉꯛꯄ, ꯃꯣꯏꯒꯤ ꯋꯥꯍꯩꯁꯤꯐꯥꯎ ꯇꯥꯃꯣ ꯂꯦꯡꯒ꯭ꯋꯦꯖꯁꯦ ꯃꯥꯟꯅꯗꯕꯅꯦꯕ꯫ ꯑꯗꯨꯗꯅꯦꯕ ꯑꯩꯈꯣꯏꯅ ꯁꯥꯎꯅꯤꯡꯉꯤꯅ꯫ ꯑꯩꯈꯣꯏꯒꯤ ꯄꯣꯏꯟꯠꯁꯦ ꯃꯣꯏꯅꯗꯤ ꯑꯣꯟ ꯒ꯭ꯔꯥꯎꯟ ꯑꯣꯟ ꯐꯤꯜꯗ ꯂꯩꯕꯅꯤꯅ, "ꯑꯦ, ꯑꯃꯤꯠ ꯁꯥꯍꯖꯤ, ꯅꯪꯅꯅꯦ ꯀꯝꯃꯨꯅꯦꯜ ꯀ꯭ꯔꯥꯏꯁꯤꯁꯅꯦ ꯍꯥꯏꯕꯗꯨ ꯌꯥꯗꯦ, ꯑꯩꯈꯣꯏꯗꯤ ꯁꯨꯃꯥꯏꯅ ꯇꯧꯗꯅ ꯃ꯭ꯌꯥꯟꯃꯥꯔꯗꯒꯤ ꯀꯩꯗꯒꯤ ꯔꯤꯐ꯭ꯌꯨꯖꯤ ꯈꯔ ꯂꯥꯛꯏ, ꯁꯨꯃꯥꯏꯅ ꯇꯧꯗꯅ ꯑꯗꯨ ꯅꯥꯔꯀꯣ ꯇꯦꯔꯣꯔꯤꯁꯀꯤ ꯈꯔ ꯁꯨꯃꯥꯏꯅ ꯂꯩꯔꯤ" ꯍꯥꯏꯕ ꯃꯣꯏꯅ ꯋꯥꯔꯤꯗꯨ ꯂꯤꯕ꯫ ꯁꯨꯁꯤꯅ ꯃꯣꯏꯅ ꯈꯨꯗꯣꯡꯆꯥꯕ ꯂꯧ꯫ ꯁꯨꯒꯁꯦ ꯇꯁꯦꯡꯅ ꯍꯥꯏꯕꯅꯤ, ꯁꯦꯟꯇꯔꯅ ꯌꯥꯝ ꯊꯤꯟ ꯃꯅꯨꯡ ꯈꯪꯉꯣꯏꯕ꯫ ꯑꯗꯨ ꯃꯣꯏꯅꯗꯤ ꯍꯥꯏꯒꯗꯕꯅꯦ ꯍꯥꯏꯕꯅꯤꯗ꯫ ꯁꯨꯗ ꯂꯥꯛꯏꯕ ꯄꯣꯠꯁꯦ ꯁꯤꯗꯩꯅꯤ, ꯁꯤꯗꯩꯅꯤ, ꯁꯤꯅꯤ, ꯁꯤ ꯑꯦꯛꯁꯇꯦꯟ ꯇꯧꯕ ꯌꯥꯗꯕ ꯄꯣꯠꯅꯤ, ꯁꯤꯁꯤꯅ ꯃꯔꯝ ꯑꯣꯏꯔꯒ ꯉꯁꯤꯐꯥꯎꯗ ꯑꯦꯅꯤ ꯐꯨꯔꯨꯞꯇ ꯑꯗꯨꯝ ꯀꯩꯅꯣ ꯑꯣꯏꯔꯤꯁꯤꯅꯤ ꯀꯥꯏꯅ ꯍꯥꯏꯒꯗꯕꯅꯦꯕ꯫ ꯑꯗꯨꯅ ꯑꯩꯈꯣꯏꯅ ꯀꯣꯡꯒ꯭ꯔꯦꯁ ꯂꯩꯔꯤ ꯃꯇꯝꯗꯁꯨ ꯑꯩꯈꯣꯏꯅ ꯉꯁꯤꯐꯥꯎꯗ ꯑꯗꯨꯝ ꯁ꯭ꯇꯦꯠꯇ ꯋꯥ ꯉꯥꯡꯕ ꯃꯇꯝꯗ ꯁꯨꯁꯤꯅ ꯃꯔꯝ ꯑꯣꯏꯔꯒ ꯑꯗꯨꯝ ꯍꯥꯏꯅꯔꯤꯗꯨꯅꯤ ꯀꯥꯏꯅ ꯋꯥꯔꯤ ꯁꯥꯟꯅꯕ ꯀꯩꯝ ꯀꯥꯏꯗꯦꯕ ꯇꯥꯃꯣ꯫ ꯑꯟꯗꯔꯁ꯭ꯇꯦꯟꯗꯤꯡꯗꯣ ꯊꯝꯃꯝꯕ, ꯀꯝꯃꯨꯅꯤꯀꯦꯁꯟꯗꯣ ꯒꯦꯞ ꯂꯩꯍꯜꯂꯣꯏꯗꯕꯅꯦꯕ꯫ ꯑꯗꯨ ꯑꯣꯏꯇꯥꯔꯗꯤ ꯃꯣꯏꯁꯨ ꯈꯪꯅ ꯈꯪꯅ ꯇꯧꯔꯒꯗꯤ ꯃꯣꯏꯁꯨ ꯒ꯭ꯌꯥꯟ ꯇꯥꯕ ꯌꯥꯏꯅ꯫ ꯑꯗꯨ ꯅꯠꯇꯦꯕ, ꯑꯩꯈꯣꯏꯒꯤ ꯁ꯭ꯇꯦꯠꯀꯤꯁꯨ ꯐꯠꯇꯦꯕ꯫ ꯑꯩꯈꯣꯏ ꯂꯤꯗꯔꯁꯤꯡꯁꯦ, ꯑꯩ ꯉꯁꯤꯁꯨ ꯍꯥꯏꯁꯤꯅꯤ, ꯃꯣꯏꯁꯨ ꯃꯕꯨꯛ ꯁꯦꯡꯗꯦꯕ꯫ ꯃꯣꯏ ꯃꯕꯨꯛ ꯁꯦꯡꯉꯕ, ꯄ꯭ꯔꯖꯥ ꯃꯌꯥꯝꯁꯤꯁꯨ ꯆꯞ ꯃꯥꯟꯅꯔꯕ, ꯑꯗꯨ ꯑꯣꯏꯇꯥꯔꯗꯤ ꯑꯗꯨꯝ ꯁꯦꯟꯇꯔꯅ ꯇꯧꯔꯤꯕ ꯃꯌꯥꯝꯁꯦ ꯑꯩꯈꯣꯏ ꯆꯞ ꯃꯥꯟꯅꯅ ꯚꯣꯏꯁ ꯇꯧꯕ ꯉꯝꯅꯦꯕ꯫ ꯁꯦꯟꯇꯔꯁꯨ ꯃꯕꯨꯛ ꯁꯦꯡꯉꯛꯀꯅꯦꯕ꯫ ꯃꯔꯝꯗꯤ ꯁꯦꯟꯇꯔꯅ ꯁꯦꯡꯗ꯭ꯔꯤꯁꯤꯗꯤ ꯑꯩꯈꯣꯏꯒꯤ ꯂꯩꯔꯤꯕ ꯃꯌꯥꯝꯁꯦ, "ꯑꯦ, ꯒꯗꯥꯅꯤ, ꯃꯣꯏꯗꯤ ꯈꯔ ꯄꯩꯁꯥ ꯈꯔ ꯄꯤꯈ꯭ꯔꯒ ꯐꯟ ꯈꯔ ꯊꯥꯗꯣꯛꯈ꯭ꯔꯒ ꯂꯣꯏꯔꯦ, ꯃꯣꯏ ꯃꯁꯦꯟ ꯑꯗꯨꯝ ꯑꯁ꯭ꯋꯥꯏꯗ ꯃꯨꯟꯅꯖꯧꯅꯤ, ꯔꯤꯂꯤꯐ ꯀꯦꯝꯒꯤꯅꯤ ꯍꯥꯏ ꯈꯔ ꯊꯥꯗꯣꯛꯈ꯭ꯔ ꯂꯣꯏꯔꯦ, ꯐꯪꯒꯦꯔꯥ ꯐꯪꯉꯣꯏꯒꯦꯔꯥ, ꯃꯣꯏ ꯁꯤꯒꯦꯔꯥ ꯅꯥꯒꯦꯔꯥ, ꯑꯩꯈꯣꯏꯒꯤꯗꯤ ꯍꯥꯟꯅꯗꯒꯤ ꯖꯤꯑꯣ ꯄꯣꯂꯤꯇꯤꯛꯁ ꯑꯩꯈꯣꯏꯅ ꯄꯥꯝꯖꯔꯤꯕ ꯂꯝꯕꯤꯗꯣ ꯑꯗꯨꯝ ꯐꯣꯀꯁ ꯇꯧꯔ ꯂꯣꯏꯔꯦ" ꯁꯤꯅꯦꯕ ꯃꯣꯏꯅ ꯈꯜꯂꯤ ꯀꯣꯟꯁꯦꯞꯇꯤ꯫ ꯑꯗꯨꯅꯤꯗ, ꯑꯗꯨꯅꯅꯤꯗ ꯑꯩꯈꯣꯏꯅ ꯍꯥꯏꯖꯕꯗꯤ, ꯑꯇꯩ ꯀꯩꯝꯇ ꯃꯣꯏꯗ ꯂꯩꯇꯦ꯫ ꯑꯩꯈꯣꯏ ꯏꯃꯥ ꯂꯣꯏꯁꯤꯜꯂꯛꯄꯗ, ꯂꯣꯏꯁꯤꯜꯂꯛꯄ ꯍꯥꯏꯇꯥꯔꯦ, ꯍꯧꯖꯤꯛ ꯏꯃꯥꯅ ꯍꯥꯏꯕꯤꯔꯛꯄ ꯋꯥꯐꯝꯁꯤꯡꯗꯨꯗ ꯂꯥꯛꯆꯅ ꯋꯥꯍꯪ ꯑꯃꯇꯪꯗꯤ ꯑꯩꯈꯣꯏ ꯍꯧꯖꯤꯛ ꯍꯧꯖꯤꯛ ꯃꯅꯤꯄꯨꯔ ꯔꯤꯄ꯭ꯔꯖꯦꯟ ꯇꯧꯕ ꯌꯥꯕ CSO ꯂꯨꯔꯛꯏꯁꯦ꯫ ꯀꯔꯝꯕ CSOꯅ ꯃꯅꯤꯄꯨꯔ ꯔꯤꯄ꯭ꯔꯖꯦꯟ ꯇꯧꯒꯗꯧꯔꯤ? ꯑꯗꯨꯛꯀꯤ ꯃꯇꯤꯛ ꯃꯅꯤꯄꯨꯔꯗ ꯇꯣꯉꯥꯟ ꯇꯣꯉꯥꯟꯕ CSOꯁꯦ ꯑꯗꯨꯛꯀꯤ ꯃꯇꯤꯛ ꯌꯥꯝꯃꯦ ꯍꯥꯏꯕ ꯇꯥꯔꯦ꯫ ꯍꯣꯏ, ꯍꯣꯏ꯫ ꯑꯩꯈꯣꯏ ꯄꯨꯟꯁꯤꯜꯂꯒ ꯆꯞ ꯃꯥꯟꯅꯕ ꯚꯣꯏꯁ ꯑꯃ ꯊꯝꯕ, ꯀꯣꯀꯣꯃꯤꯅ ꯃꯥꯔꯆ 31ꯗ ꯈꯣꯡꯖꯪ ꯆꯪꯁꯤꯟꯒꯅꯤ ꯇꯧꯔꯤ꯫ ꯑꯗꯨꯃꯥꯏꯅ ꯃꯃꯥꯡꯗꯁꯨ ꯐꯣꯛꯁ ꯑꯗꯩ ꯇꯣꯉꯥꯟ ꯇꯣꯉꯥꯟꯕ ꯒ꯭ꯔꯨꯞꯁꯤꯡꯅ ꯇꯣꯉꯥꯟ ꯇꯣꯉꯥꯟꯕ ꯈꯣꯡꯖꯪꯁꯤꯡ ꯆꯪꯁꯤꯟꯈꯤꯕ ꯂꯩ ꯍꯥꯏꯕ ꯇꯥꯔꯦ꯫ ꯑꯄꯨꯟꯕꯒꯤ ꯑꯣꯏꯅ ꯀꯩꯅꯣ ꯄꯨꯟꯁꯤꯟꯅꯕꯒꯤ ꯂꯝꯕꯤ ꯑꯃꯈꯛꯇꯤ ꯍꯧꯖꯤꯛ ꯐꯥꯎꯕꯒꯤ ꯑꯣꯏꯅꯗꯤ ꯎꯕ ꯐꯤꯕꯝ ꯑꯃ ꯂꯩꯇꯦ ꯍꯥꯏꯇꯥꯔꯦ꯫ ꯀꯩꯅꯣ ꯀꯔꯤꯒꯨꯝꯕ ꯃꯅꯤꯄꯨꯔꯒꯤ ꯃꯩꯇꯩ ꯔꯤꯄ꯭ꯔꯖꯦꯟ ꯇꯧꯕ ꯅꯠꯇ꯭ꯔꯒ ꯃꯅꯤꯄꯨꯔ ꯔꯤꯄ꯭ꯔꯖꯦꯟ ꯇꯧꯕ ꯑꯩꯈꯣꯏꯒꯤ CSOꯁꯤꯡꯁꯤꯒ ꯏꯟꯗꯤꯌꯥ ꯒꯣꯔꯃꯦꯟ ꯑꯗꯨꯒ ꯀꯨꯀꯤ ꯐꯨꯔꯨꯞꯀꯤ ꯀꯥꯡꯕꯨꯒ ꯑꯩꯈꯣꯏ ꯅꯦꯒꯣꯁꯤꯌꯦꯠ ꯇꯧꯕ ꯇꯥꯕꯒꯤ ꯂꯝꯕꯤ ꯑꯃ ꯂꯥꯛꯇꯥꯔꯒꯗꯤ, ꯃꯁꯤꯗꯁꯨ ꯑꯩꯈꯣꯏ CSOꯁꯤꯡ ꯄꯨꯟꯁꯤꯟꯗ꯭ꯔꯒꯗꯤ ꯑꯩꯈꯣꯏ ꯋꯥꯔꯦꯞ ꯂꯧꯕꯁꯤ ꯑꯔꯨꯕ ꯐꯤꯕꯝ ꯑꯃ ꯑꯣꯏꯅꯦ꯫ ꯁꯤ ꯃꯇꯥꯡꯁꯤꯗꯗꯤ ꯀꯔꯝꯍꯥꯏꯅ ꯑꯩꯒꯤ ꯋꯥꯈꯜꯗꯗꯤ ꯁꯦꯡꯅ ꯃꯃꯥꯍꯣꯏꯒꯤ CSOꯁꯤꯗꯤ ꯁꯨꯝ ꯄ꯭ꯔꯖꯥꯒꯤ ꯃꯃꯥ ꯑꯃ ꯑꯣꯏꯕꯒꯤ ꯚꯣꯏꯁꯀꯤ ꯋꯥꯅꯤ꯫ ꯊꯣꯏꯗꯣꯛꯅ ꯑꯩꯈꯣꯏꯗ ꯁꯦꯟꯇꯔꯗ ꯋꯥꯔꯤ ꯁꯥꯟꯅꯕ, ꯍꯣꯏ, ꯑꯣꯄꯣꯔꯆꯨꯅꯤꯇꯤ ꯐꯪꯉꯦ, ꯀꯩꯁꯨ ꯀꯥꯏꯗꯦ꯫ ꯇꯧꯕꯇꯕꯨ ꯑꯩꯈꯣꯏꯒꯤ ꯍꯧꯖꯤꯛ ꯍꯧꯖꯤꯛ ꯑꯆꯧꯕ ꯂꯩꯔꯤꯕ ꯑꯩꯈꯣꯏꯒꯤꯁꯨ ꯁꯦꯡꯅ ꯍꯥꯏꯔꯕꯗ ꯂꯩꯕꯥꯛ ꯅꯤꯡꯕ ꯃꯌꯥꯝ ꯂꯩꯕꯒꯤ ꯃꯃꯥꯡꯗ ꯐ꯭ꯔꯟꯇ ꯂꯩꯔꯤꯕ CSO ꯃꯌꯥꯝꯁꯦ, ꯃꯣꯏꯒꯤ ꯔꯤꯄ꯭ꯔꯖꯦꯟꯇꯦꯇꯤꯞ ꯄꯨꯂꯞ ꯄꯨꯟꯕ ꯑꯃ ꯃꯊꯧ ꯇꯥꯏ꯫ ꯍꯧꯖꯤꯛ ꯑꯩꯈꯣꯏꯅꯁꯨ ꯑꯗꯨꯝ ꯍꯟꯖꯟ ꯍꯟꯖꯟ ꯍꯥꯏꯕꯅꯤ꯫ ꯍꯧꯖꯤꯛꯇꯤ ꯑꯩꯈꯣꯏ ꯂꯩꯅꯔꯤꯕ ꯄꯣꯠꯁꯦ, ꯍꯣꯏ, ꯃꯥꯏ ꯃꯥꯏꯒꯤ ꯑꯦꯖꯦꯟꯗꯥ ꯇꯣꯉꯥꯟꯅ ꯂꯩꯔꯒꯁꯨ, ꯍꯧꯖꯤꯛ ꯑꯣꯏꯔꯤꯕ ꯃꯅꯤꯄꯨꯔꯒꯤ ꯁꯤꯆꯨꯋꯦꯁꯟꯁꯤꯒꯤ ꯃꯇꯨꯡ ꯏꯟꯅꯗꯤ ꯅꯣꯏ ꯑꯃꯠꯇ ꯑꯣꯏꯅ ꯚꯣꯏꯁ ꯑꯃꯠꯇ ꯑꯣꯏꯍꯟꯕꯤꯌꯨ ꯍꯥꯏꯕꯁꯦ ꯃꯃꯥꯅꯁꯨ ꯀꯌꯥꯔꯛ ꯃꯣꯏꯗ ꯑꯗꯨꯝ ꯔꯤꯀ꯭ꯋꯦꯁ ꯇꯧꯔꯒꯁꯨ ꯑꯗꯨꯝ ꯂꯥꯛꯄ ꯉꯥꯛꯇꯅꯤ꯫ ꯑꯗꯨꯅ ꯃꯈꯣꯏ ꯑꯃ ꯗꯔꯀꯥꯔ ꯑꯣꯏ꯫ ꯑꯗꯨꯒ ꯃꯅꯤꯄꯨꯔꯒꯤ ꯋꯥꯔꯤ ꯁꯥꯟꯅꯕ ꯍꯥꯏꯔꯒꯗꯤ ꯑꯩꯈꯣꯏꯅ ꯅꯥꯒꯥꯒꯤꯁꯨ ꯌꯥꯎꯍꯟꯒꯗꯕꯅꯤ, ꯑꯗꯨꯗꯒꯤ ꯃꯩꯇꯩ ꯄꯥꯉꯜꯒꯤꯁꯨ ꯌꯥꯎꯍꯟꯒꯗꯕꯅꯤ, ꯃꯣꯏ ꯀꯨꯀꯤꯒꯤꯁꯨ ꯌꯥꯎꯍꯟꯒꯗꯕꯅꯤ, ꯏꯁꯄꯤꯁꯦꯂꯤ ꯀꯩꯅꯣꯒꯤꯁꯨ, ꯑꯩꯈꯣꯏꯒꯤ ꯅꯦꯄꯥꯂꯤꯁꯨ ꯀꯩꯅꯣꯅꯦ ꯍꯥꯏꯖꯕ ꯋꯥꯗꯅꯤ, ꯐꯨꯔꯨꯞ ꯃꯆꯥꯗꯤ ꯑꯣꯏ꯫ ꯑꯗꯨ ꯇꯧꯕꯇꯕꯨ ꯂꯩꯃꯤꯟꯅꯔꯒꯗꯤ ꯑꯩꯒꯤ ꯋꯥꯈꯜꯗ ꯑꯩꯈꯣꯏ 34-5 ꯂꯩꯕꯁꯤꯒꯤ ꯑꯄꯨꯟꯕꯒꯤ ꯃꯦꯖꯣꯔꯤꯇꯤ ꯑꯃꯃꯝ ꯂꯧꯃꯤꯟꯅꯔꯒ, ꯍꯣꯏ, ꯃꯩꯇꯩꯅ ꯈꯔ ꯄꯣꯄꯨꯂꯦꯁꯟꯗꯣ ꯍꯦꯟꯕꯅꯤꯅ ꯑꯩꯈꯣꯏꯅ ꯑꯍꯨꯝꯕꯨ ꯑꯣꯏꯒꯦꯔꯁꯨ ꯃꯣꯏꯗꯒꯤ ꯑꯃꯃꯝ ꯂꯧꯈꯠꯃꯤꯟꯅꯔꯒ ꯄꯨꯂꯞ ꯑꯥꯗ ꯋꯥꯔꯤ ꯁꯥꯟꯅꯔꯀꯥꯟꯗ ꯃꯣꯏꯅ ꯄꯥꯝꯃꯤꯕ ꯃꯤꯗꯨꯒꯤ ꯇꯣꯉꯥꯟꯅ ꯑꯃ ꯂꯩꯖꯔꯁꯅꯨ, ꯑꯩꯈꯣꯏ 34ꯗꯨꯒꯤ ꯄꯨꯂꯞ ꯑꯃ ꯂꯩꯔꯒ ꯑꯗꯨꯃꯥꯏꯅ ꯋꯥꯔꯤ ꯁꯥꯟꯅꯔꯛꯄ ꯃꯇꯝꯗꯗꯤ ꯈꯔ ꯁꯣꯂꯨꯁꯟ ꯂꯥꯛꯀꯅꯤꯅ ꯈꯜꯂꯤ꯫ ꯅꯠꯇꯗꯅ ꯉꯥꯏꯍꯥꯛ ꯂꯩ ꯇꯣꯝꯕ ꯑꯃꯨꯛ ꯆꯦꯟ, MLA ꯆꯦꯟꯕꯩ ꯇꯥꯏꯞꯇ ꯇꯧ ꯂꯩꯔꯒꯗꯤ ꯅꯨꯡꯉꯥꯏꯔꯤꯅꯦꯕ ꯃꯣꯏꯗꯤ꯫ ꯑꯁ, ꯁꯦꯟꯇꯔꯗꯤ ꯄꯨꯔꯥ ꯑꯩꯈꯣꯏꯒꯤ ꯃꯅꯤꯄꯨꯔꯁꯦ, ꯑꯩꯗꯤ ꯑꯩꯅ ꯍꯥꯏꯁꯤꯅꯤ, ꯄꯨꯔꯥ ꯃꯣꯏ ꯃꯇꯣꯟꯅ ꯃꯅꯨꯡꯗ ꯗꯤꯅꯔꯒꯨꯝꯕ ꯂꯟꯆꯀꯨꯝꯕ ꯋꯥꯔꯤꯒ ꯁꯥꯟꯅꯕ ꯃꯇꯝꯗꯗꯤ ꯇꯥꯃꯣ, ꯑꯩꯈꯣꯏ ꯄ꯭ꯔꯖꯥ ꯃꯌꯥꯝꯒꯁꯦ ꯄꯨꯔꯥ ꯒꯙꯥ ꯑꯣꯏꯅ ꯎꯔꯝꯗꯣꯏꯅꯦꯕ꯫ ꯃꯣꯏ ꯂꯤꯗꯔꯁꯤꯡꯁꯤꯅ ꯇꯧꯖꯔꯤꯁꯦ ꯍꯥꯏꯁꯦ ꯃꯣꯏꯁꯦ ꯀꯩꯝ ꯈꯪꯗ꯭ꯔ ꯃꯥꯜꯂꯦ, ꯃꯣꯏ ꯒ꯭ꯔꯨꯞ ꯑꯣꯔꯒꯅꯥꯏꯖꯦꯁꯟ ꯇꯧꯔꯤꯁꯤ ꯀꯥꯏ ꯍꯥꯏꯔꯝꯗꯣꯏꯅꯦꯕ꯫ ꯑꯗꯨꯅ ꯑꯄꯨꯟꯕꯅ ꯄꯥꯡꯒꯜꯅꯤ ꯍꯥꯏꯕ ꯇꯥꯔꯒꯗꯤ ꯑꯗꯨꯒꯨꯝꯕ ꯑꯦꯅꯤ ꯇꯧꯔꯛꯄ ꯑꯩꯈꯣꯏ ꯃꯅꯤꯄꯨꯔꯒꯤ situation. Kuki groups agree to join Manipur government ꯍꯥꯏꯕꯅꯤ꯫ ꯑꯗꯨꯕꯨ ꯃꯈꯣꯏꯅ ꯁꯤꯗꯩꯁꯤꯗ ꯏꯃꯥꯗ ꯑꯩꯅ ꯂꯥꯛꯆꯅꯤꯡꯕ ꯋꯥꯐꯝꯁꯤꯅ, ꯁꯦꯝꯒꯅꯤ ꯍꯥꯏꯔꯤꯕ ꯒꯣꯔꯃꯦꯟꯁꯤ ꯃꯈꯣꯏ ꯁꯞꯄꯣꯔꯠ ꯇꯧꯒꯅꯤ, ꯇꯧꯕꯇꯕꯨ ꯃꯈꯣꯏꯅ ꯁꯦꯟꯇ꯭ꯔꯦꯜ ꯒꯣꯔꯃꯦꯟ ꯑꯃꯗꯤ ꯃꯅꯤꯄꯨꯔ ꯒꯣꯔꯃꯦꯟꯗꯒꯤ ꯔꯤꯇꯟ ꯑꯣꯏꯕ ꯗꯤꯃꯥꯟ, ꯃꯈꯣꯏꯒꯤ ꯗꯤꯃꯥꯟꯁꯤ ꯄꯤꯒꯅꯤ, ꯈꯟꯅꯒꯅꯤ ꯍꯥꯏꯕ ꯋꯥꯐꯝꯗꯨ ꯑꯏꯕ ꯑꯣꯏꯅ ꯄꯤꯔꯀꯥꯟꯗ ꯃꯈꯣꯏꯅ ꯂꯩꯉꯥꯛꯁꯤ ꯁꯧꯒꯠꯄ ꯁꯧꯒꯠꯇꯕ ꯋꯥꯐꯝꯁꯤ ꯈꯟꯅꯒꯅꯤ ꯍꯥꯏꯕ ꯋꯥꯐꯝꯗꯨ ꯄꯨꯔꯛꯏꯁꯤ꯫ ꯁꯤ ꯃꯇꯥꯡꯁꯤꯗ ꯑꯩꯈꯣꯏꯒꯤ ꯂꯩꯉꯥꯛꯁꯤ ꯁꯦꯝꯕꯒ ꯑꯗꯨꯒ ꯃꯈꯣꯏꯅ ꯊꯝꯂꯤꯕ ꯀꯟꯗꯤꯁꯟꯁꯤꯒ ꯀꯃꯥꯏꯅ ꯌꯦꯡꯕ ꯌꯥꯏ? ꯑꯍꯥꯟꯕꯃꯛꯇꯗ ꯑꯩꯈꯣꯏꯒꯤ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯃꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯇꯥꯃꯣꯒꯤ ꯃꯐꯝꯗꯁꯨ꯫ ꯆꯥ, ꯃꯁꯤꯒꯤꯁꯦ ꯇꯁꯦꯡꯅ ꯃꯃꯥꯡꯗꯁꯨ ꯅꯣꯏꯒꯤ ꯁꯤꯗꯁꯨ ꯑꯃ ꯇꯧꯈ꯭ꯔꯦ꯫ ꯃꯣꯏꯅ ꯗꯤꯃꯥꯟ ꯇꯧꯋꯦ ꯍꯥꯏꯗꯅꯁꯨ ꯁꯔꯀꯥꯔ ꯁꯦꯝꯕ ꯌꯥꯔꯣꯏ ꯍꯥꯏꯕꯒꯤ ꯄꯣꯠꯇꯤ ꯌꯥꯔꯣꯏꯗ꯫ ꯑꯁꯤꯗ ꯀꯝꯄ꯭ꯔꯣꯃꯥꯏꯁ ꯇꯧꯅꯕꯒꯤ ꯄꯣꯠ ꯑꯃ ꯆꯠꯂꯒꯗꯤ ꯑꯩꯈꯣꯏꯒꯤ ꯁ꯭ꯇꯦꯠꯁꯦ ꯑꯩꯈꯣꯏ ꯗꯤꯃꯣꯀ꯭ꯔꯦꯁꯤ ꯑꯣꯏꯕ ꯂꯩꯕꯥꯛ ꯑꯣꯏꯗ꯭ꯔꯦꯕ, ꯅꯠꯇ꯭ꯔꯥ? ꯍꯥꯏꯕꯗꯤ ꯁꯔꯀꯥꯔ ꯁꯦꯝꯕ ꯍꯥꯏꯕꯁꯦ ꯇꯁꯦꯡꯅ ꯁ꯭ꯇꯦꯠꯁꯤꯃꯒꯤ ꯒꯣꯔꯃꯦꯟ ꯑꯃ ꯆꯂꯥꯏꯅꯕ ꯁꯦꯝꯗꯣꯏꯅꯦꯕ꯫ ꯀꯦꯕꯤꯅꯦꯠ ꯃꯣꯏ 12ꯅ, ꯃꯤꯅꯤꯁꯇꯔ 12ꯅ ꯐꯣꯂꯣ ꯇꯧꯔꯛꯇꯣꯏꯅꯦꯕ, ꯅꯠꯇ꯭ꯔꯥ? ꯑꯗꯩꯗꯨꯗ ꯃꯁꯤꯗꯩꯁꯤꯗ ꯃꯣꯏꯅ ꯍꯥꯟꯅ ꯃꯁꯤꯃ ꯇꯧꯗ꯭ꯔꯒꯗꯤ ꯃꯁꯤ ꯇꯧꯔꯣꯏ ꯀꯥꯏ ꯍꯥꯏꯕ ꯄꯣꯠꯁꯤꯗꯤ ꯌꯥꯝꯅ ꯔꯤꯖꯅꯦꯕꯜ꯫ ꯍꯥꯏꯕꯗꯤ ꯃꯅꯤꯄꯨꯔ ꯍꯥꯏꯕ ꯂꯝꯁꯤꯗ ꯑꯩꯈꯣꯏ ꯐꯨꯔꯨꯞ 34-35ꯅ ꯂꯩꯃꯤꯟꯅꯔꯤꯕ ꯄꯣꯠꯅꯤ꯫ ꯃꯁꯤꯗꯩꯁꯤꯗ ꯃꯈꯣꯏꯒꯨꯝꯕ ꯍꯥꯏꯇꯥꯔꯦꯀꯣ, ꯃꯈꯣꯏꯒꯨꯝꯕ ꯁꯨꯝ ꯆꯠꯅꯩꯅꯕ ꯉꯁꯤꯁꯨ ꯌꯦꯡꯉꯨ, ꯃꯣꯏ ꯔꯤꯂꯦꯒ ꯆꯠꯇꯅ ꯇꯧꯔꯤꯗꯨꯅꯦꯕ꯫ ꯑꯩꯈꯣꯏꯗꯤ ꯀꯩꯅꯣ ꯇꯧꯗ꯭ꯔꯤꯉꯩ ꯇꯧꯔꯣꯏ ꯀꯥꯏꯅ꯫ ꯑꯗꯣ ꯃꯣꯏꯒꯤ ꯁꯤꯒꯤ ꯗ꯭ꯔꯃꯥꯁꯤꯗ ꯁꯨꯝ ꯌꯥꯔꯒ ꯂꯩꯕꯒꯤ ꯑꯩꯈꯣꯏ ꯃꯤꯌꯥꯝꯅꯁꯨ ꯁꯥꯎꯔꯤꯗꯨꯅꯦꯕ꯫ ꯑꯗꯨꯅ ꯃꯁꯤꯗꯤ ꯇꯁꯦꯡꯅ ꯊꯣꯏꯗꯣꯛꯅ ꯃꯁꯤꯗꯩꯁꯤꯗ ꯌꯥꯝꯅ ꯑꯩꯈꯣꯏꯅ ꯈꯟꯅꯅꯤꯡꯉꯥꯏ ꯑꯣꯏꯗꯦ꯫ ꯁꯦꯝꯐꯝ ꯊꯣꯛꯄ ꯁꯔꯀꯥꯔ ꯁꯦꯝꯒꯦ ꯍꯥꯏꯇꯥꯔꯒꯗꯤ ꯁꯦꯟꯇꯔꯅ ꯅꯍꯥꯟ ꯑꯗꯨꯝ ꯁꯦꯝꯍꯜꯂꯛꯄ ꯌꯥꯏ ꯀꯣ꯫ ꯃꯣꯏꯒꯤ MLAꯁꯨ ꯃꯣꯏꯅ ꯍꯥꯏꯕꯗꯤ ꯁꯔꯀꯥꯔ ꯁꯦꯝꯕꯗ ꯍꯥꯏꯕꯅꯦꯕ, MLA, as a MLA ꯃꯣꯏ ꯑꯣꯏꯕꯒꯤꯗꯤ ꯃꯣꯏ ꯉꯁꯤꯐꯥꯎꯗ ꯑꯗꯨꯝ ꯃꯣꯏꯒꯤ ꯐꯪꯐꯝ ꯊꯣꯛꯄ ꯍꯛ ꯐꯪꯉꯒ ꯑꯗꯨꯝ ꯂꯣꯏ ꯆꯂꯥꯏꯔꯤꯕ꯫ ꯁꯔꯀꯥꯔ ꯁꯦꯝꯕꯗ ꯌꯥꯎꯔꯣꯏ ꯍꯥꯏꯕꯗꯤ ꯀꯦꯕꯤꯅꯦꯠ ꯃꯤꯅꯤꯁꯇꯔ ꯑꯣꯏꯕꯗꯨꯗ ꯃꯣꯏ ꯌꯥꯎꯔꯣꯏ ꯍꯥꯏꯕꯒꯤ ꯋꯥꯅꯦꯕ, ꯒꯣꯔꯃꯦꯟ ꯑꯃ ꯆꯂꯥꯏꯕꯗ꯫ ꯑꯗꯨꯅ ꯃꯁꯤꯗꯩꯁꯤꯗ ꯑꯩꯈꯣꯏꯅ ꯊꯣꯏꯗꯣꯛꯄ ꯌꯥꯝꯅ ꯃꯣꯏꯗ ꯌꯥꯝꯅ ꯏꯝꯄꯣꯔꯇꯦꯟ ꯑꯣꯏꯅ ꯈꯜꯂꯒ ꯃꯁꯤꯒꯤ ꯁꯨꯃꯥꯏꯅ ꯊꯝꯒꯗꯕ ꯃꯊꯧ ꯇꯥꯗꯦꯕ꯫ ꯁꯦꯝꯒꯦ ꯈꯜꯂꯒꯗꯤ ꯂꯩꯔꯤꯕ ꯃꯌꯥꯝꯗꯨꯅ ꯑꯗꯨꯝ ꯁꯦꯝꯃꯛꯄꯗ ꯀꯩꯁꯨ ꯀꯥꯏꯗꯦꯕ꯫ ꯑꯗꯣ ꯉꯁꯥꯏꯁꯨ ꯑꯩꯈꯣꯏ ꯄꯥꯕꯨꯡ ꯃꯅꯤꯅ ꯍꯥꯏꯔꯝꯃꯤꯗꯣ, ꯃꯣꯏꯒꯤ ꯃꯤꯅꯤꯁꯇꯔꯒꯤ ꯐꯝ ꯑꯅꯤꯗꯣ ꯊꯝꯕꯤꯔ ꯂꯣꯏꯔꯦ ꯍꯥꯏꯗꯣ꯫ ꯊꯝꯕꯤꯕ ꯊꯝꯕꯤꯗꯕ ꯑꯗꯨꯅ ꯇꯣꯉꯥꯟꯕ ꯑꯃ ꯑꯣꯏꯔꯒꯁꯨ, ꯑꯗꯨꯒ ꯃꯣꯏꯅ ꯇꯥꯜꯂꯤꯕ ꯗꯤꯃꯥꯟꯁꯤꯗꯤ ꯁꯦꯡꯅ ꯍꯥꯏꯕꯗ ꯌꯦꯡꯉꯨ, ꯃꯣꯏꯒꯤ ꯉꯁꯤ ꯐꯝꯃꯤꯕ ꯃꯤꯇꯤꯡꯗꯨꯁꯨ ꯃꯣꯏꯒꯤ CSO ꯃꯣꯏꯁꯨ, ꯑꯗꯨꯒ ꯃꯣꯏꯒꯤ MLA ꯃꯌꯥꯝꯗꯨꯒꯅꯦꯕ꯫ MLAꯗꯣ ꯃꯣꯏ ꯀꯨꯀꯤ MLA ꯅꯠꯇꯦ, ꯃꯅꯤꯄꯨꯔ MLA ꯑꯣꯏꯅ ꯆꯠꯈꯤꯕꯅꯦꯕ꯫ ꯑꯩꯈꯣꯏꯒꯤ ꯃꯅꯤꯄꯨꯔ ꯑꯃꯗ, ꯁ꯭ꯇꯦꯠ ꯑꯃꯗ ꯂꯩꯔꯤꯁꯦ 60 MLAꯅꯤ, 60 MLAꯗꯨꯗ ꯃꯣꯏꯒꯤ 10 ꯑꯣꯏꯕꯒꯤ ꯋꯥꯅꯦꯕ꯫ ꯑꯗꯨꯅ ꯁ꯭ꯇꯦꯠꯁꯤꯃ ꯆꯂꯥꯏꯕ ꯃꯇꯝꯗ ꯃꯣꯏ ꯂꯩꯕꯗꯣ ꯍꯧꯖꯤꯛ ꯍꯧꯖꯤꯛꯁꯨ ꯃꯣꯏ 10 ꯑꯃꯅ ꯊꯣꯛꯈ꯭ꯔꯦ ꯍꯥꯏꯔꯒꯁꯨ ꯃꯦꯖꯣꯔꯤꯇꯤꯗꯤ ꯑꯣꯏꯔ ꯂꯩꯕꯅꯤꯅ, ꯁꯦꯝꯒꯦ ꯍꯥꯏꯔꯒꯗꯤ ꯑꯩꯒꯤ ꯋꯥꯈꯜꯗꯗꯤ ꯑꯗꯨꯝ ꯁꯦꯝꯕꯗ ꯀꯩꯁꯨ ꯀꯥꯏꯗꯦ꯫ ꯑꯗꯨꯒ ꯃꯣꯏꯒꯤ ꯗꯤꯃꯥꯟꯗ ꯌꯥꯅꯔꯒ ꯁꯦꯝꯃꯒꯗꯤ ꯑꯇꯩ ꯂꯦꯝꯍꯧꯔꯤꯕ ꯐꯨꯔꯨꯞ ꯃꯌꯥꯝꯁꯨ ꯑꯗꯨꯒꯨꯝꯕ ꯆꯪꯁꯤꯜꯂꯒꯗꯤ ꯀꯃꯥꯏꯅ ꯇꯧꯕ? ꯅꯠꯇ꯭ꯔꯣ? ꯑꯗꯨꯗꯤ ꯑꯩꯈꯣꯏꯒꯤ ꯀꯣꯟꯁꯇꯤꯇ꯭ꯌꯨꯑꯦꯟꯁꯤꯒꯤ ꯑꯥꯔꯊ ꯊꯣꯛꯇ꯭ꯔꯦ꯫ ꯑꯗꯨꯗꯤ ꯑꯩꯈꯣꯏꯒꯤ ꯁꯦꯡꯅ ꯍꯥꯏꯔꯕꯗ ꯁꯦꯟꯇꯔꯁꯨ ꯁ꯭ꯇꯦꯠꯁꯨ ꯃꯈꯣꯏꯒꯤ ꯃꯈꯥꯗ ꯂꯩꯔꯕ꯭ꯔꯥ ꯍꯥꯏꯕꯒꯤ ꯑꯩꯈꯣꯏꯅ ꯍꯟꯖꯟ ꯍꯟꯖꯟ ꯍꯪꯉꯛꯄ ꯀꯔꯤ ꯀꯔꯤ꯫ ꯑꯗꯨꯗꯤ ꯑꯩꯈꯣꯏꯒꯤ ꯁ꯭ꯇꯦꯠ ꯑꯃꯒꯤ ꯑꯗꯨ ꯑꯇꯣꯞꯄ ꯁ꯭ꯇꯦꯠꯇ ꯑꯗꯨꯃꯥꯏꯅ ꯇꯧꯕ ꯌꯥꯒꯗ꯭ꯔꯕ? ꯌꯥꯒꯗ꯭ꯔꯕ? ꯑꯗꯨꯅ ꯃꯥꯒꯤ ꯆꯠꯐꯝ ꯊꯣꯛꯄ ꯃꯥꯒꯤ ꯆꯠꯅ ꯄꯊꯥꯞ ꯍꯥꯏꯕ ꯄꯣꯠꯇꯣ ꯑꯗꯨꯝ ꯆꯠꯅꯔꯒ ꯇꯧꯕꯤꯔꯒꯗꯤ ꯍꯦꯟꯅ ꯐꯅꯦꯅ ꯈꯜꯂꯤ꯫ ꯑꯩꯈꯣꯏꯗꯤ ꯈꯟꯕꯨ ꯈꯜꯂꯤꯕꯅꯤ, ꯃꯣꯏ ꯁꯤꯗꯩꯁꯤꯗ ꯁꯨꯝ ꯉꯥꯏꯍꯥꯛ ꯂꯩꯔꯒ ꯑꯩꯈꯣꯏ ꯃꯩꯇꯩꯒꯤꯅ ꯑꯃꯨꯛ ꯁꯨꯝ ꯆꯠꯇꯧꯔꯦ, ꯗꯦꯜꯂꯤ ꯆꯠꯂꯦ, ꯑꯗꯨ ꯁꯦꯝꯗꯧꯔꯦ꯫ ꯃꯇꯝꯁꯦ ꯁꯨꯝ ꯇꯥꯏꯝ ꯑꯦꯛꯁꯇꯦꯟꯁꯟ ꯇꯧꯖꯕ ꯋꯥꯅꯤ꯫ ꯇꯧꯖꯕ ꯇꯧꯖꯗꯕ ꯑꯩꯈꯣꯏꯗꯤ ꯍꯧꯖꯤꯛ ꯊꯣꯏꯗꯣꯛꯄ ꯁꯔꯀꯥꯔ ꯂꯩꯒꯦꯔꯥ ꯂꯩꯔꯣꯏꯒꯦꯔꯥ, ꯍꯧꯖꯤꯛ ꯂꯩꯇ꯭ꯔꯒꯁꯨ ꯍꯧꯖꯤꯛ ꯂꯩꯔꯤꯕ PRꯁꯤꯗ ꯃꯣꯏꯁꯨ ꯑꯗꯨꯝ ꯑꯦꯁ ꯑꯦ MLA ꯑꯃꯒꯤꯗꯤ ꯂꯣꯏ ꯍꯛ ꯂꯩꯔꯤꯕꯅꯤꯅ, ꯑꯗꯨꯝ ꯁꯤꯗꯩꯁꯤꯗ ꯑꯩꯈꯣꯏ ꯁꯦꯇꯜꯃꯦꯟ ꯄꯨꯔꯛꯅꯕ ꯍꯣꯠꯅꯕꯗꯤ ꯌꯥꯏꯑꯕ, ꯃꯅꯤꯄꯨꯔ ꯀꯟꯁꯦ ꯍꯥꯏꯔꯒꯗꯤ꯫ ꯑꯗꯣ ꯁꯔꯀꯥꯔ ꯁꯦꯝꯕ ꯁꯦꯝꯗꯕ ꯁꯤꯗꯩꯁꯤꯗ ꯑꯩꯈꯣꯏꯅ ꯊꯣꯏꯗꯣꯛꯄ ꯌꯥꯝ ꯀꯟꯅ ꯏꯝꯄꯣꯔꯇꯦꯟ ꯑꯣꯏꯅꯁꯨ ꯈꯟꯖꯤꯜꯂꯛꯇ꯭ꯔꯦꯕ꯫ ꯃꯔꯝꯗꯤ ꯄꯥꯜꯂꯤꯉꯩ ꯁꯔꯀꯥꯔꯗꯁꯨ ꯀꯩꯝ ꯉꯝꯗꯕꯅꯤꯅ, ꯍꯧꯖꯤꯛꯀꯤ ꯍꯥꯏꯔꯤꯕ ꯄꯣꯠꯁꯤꯁꯨ ꯔꯤꯖꯥꯏꯟ ꯇꯧꯈꯤꯕ, ꯗꯤꯖꯣꯜꯕ ꯇꯧꯈꯤꯕ ꯃꯣꯏ ꯀꯥꯡꯕꯨ ꯃꯌꯥꯝꯗꯨꯅ ꯑꯃꯨꯛ ꯂꯥꯛꯇꯣꯏꯅꯦꯕ ꯇꯥꯃꯣꯀꯣ꯫ ꯑꯗꯨꯅ ꯃꯗꯨꯅ ꯁ꯭ꯇ꯭ꯔꯣꯡ, ꯉꯁꯥꯏ ꯇꯥꯃꯣꯅ ꯍꯥꯏꯗꯣ, ꯑꯗꯨꯅ ꯁ꯭ꯇ꯭ꯔꯣꯡ ꯑꯣꯏꯗ꯭ꯔꯒꯗꯤ ꯁꯦꯝ ꯇꯨ ꯁꯦꯝ ꯇꯥꯅꯦꯕ꯫ ꯑꯗꯨ ꯁꯔꯨꯛꯄꯨꯗꯤ ꯑꯩꯈꯣꯏꯅ ꯍꯥꯏꯖꯔꯤꯅ ꯃꯣꯏ ꯍꯧꯖꯤꯛ ꯂꯩꯔꯤꯕ MLAꯁꯤꯡꯗꯨꯅ ꯄꯋꯥꯔ ꯐꯨꯗꯣꯛꯑꯒ ꯑꯣꯏꯔꯤꯕ ꯀꯟꯗꯤꯁꯟꯁꯦ ꯍꯧꯖꯤꯛ ꯂꯩꯔꯤꯕ ꯒꯣꯚꯔꯅꯔ ꯀꯩ ꯀꯩꯅꯣꯅ PR ꯂꯩꯕꯅꯤꯅꯀꯣ, ꯁꯤꯒꯨꯝꯕꯗ ꯑꯩꯈꯣꯏꯒꯤ ꯁꯣꯂꯨꯁꯟ ꯄꯨꯔꯛꯅꯕ ꯍꯥꯟꯅ ꯍꯣꯠꯅꯕ ꯃꯊꯧ ꯇꯥꯏꯌꯦꯕ꯫ ꯑꯗꯣ ꯃꯣꯏꯒꯤ ꯗ꯭ꯔꯃꯥꯗꯤ ꯂꯣꯏꯕ ꯅꯥꯏꯔꯣꯏ꯫ ꯃꯣꯏꯅ ꯂꯣꯏꯕ ꯅꯥꯏꯔꯣꯏ ꯍꯥꯏꯗꯅꯁꯨ ꯑꯩꯈꯣꯏꯅ ꯁꯤꯗꯩꯁꯤꯗ ꯁꯨꯝ ꯁꯨꯃꯥꯏꯅ ꯅꯩꯅꯗꯅ ꯌꯥꯝꯅ ꯑꯩꯈꯣꯏꯁꯦ ꯀꯩꯅꯣ ꯑꯣꯏꯅ ꯈꯟꯕ, ꯃꯣꯏꯁꯦ ꯃꯣꯏꯅ ꯁꯥꯟꯅꯅꯤꯡꯕ ꯃꯑꯣꯡꯗ ꯁꯥꯟꯅꯔꯒ ꯑꯩꯈꯣꯏꯗ ꯁꯨꯝ ꯙꯞ ꯑꯃ ꯌꯥꯎꯕ, ꯑꯩꯈꯣꯏꯒꯤ ꯖꯣꯀꯔꯒꯤ ꯇꯥꯏꯞ ꯑꯃ ꯇꯧꯔꯤꯕ, ꯃꯣꯏꯅ ꯎꯁꯤꯠꯇꯕ ꯊꯧꯑꯣꯏꯗꯕ ꯑꯃ꯫ ꯑꯗꯨ ꯌꯥꯗꯦ ꯍꯥꯏꯕ ꯑꯃ ꯑꯩꯈꯣꯏ ꯄꯨꯂꯞꯅ ꯈꯪꯍꯟꯕ ꯑꯃ ꯃꯊꯧ ꯇꯥꯏ꯫ ꯑꯗꯨꯅ ꯂꯩꯔꯤꯕ ꯑꯩꯈꯣꯏꯒꯤ ꯂꯦꯝꯍꯧꯔꯤꯕ ꯔꯤꯃꯦꯅꯤꯡ ꯃꯌꯥꯝ, ꯁꯦꯡꯅ ꯍꯥꯏꯕ ꯁꯔꯀꯥꯔ ꯁꯦꯝꯕ ꯍꯥꯏꯁꯤꯁꯨ ꯑꯩꯈꯣꯏ ꯃꯩꯇꯩ ꯈꯛꯇꯒꯤ ꯅꯠꯇꯦ, ꯑꯦꯅꯤ ꯐꯨꯔꯨꯞ, ꯅꯥꯒꯥꯒꯤ ꯑꯣꯏꯔꯣ, ꯃꯩꯇꯩ ꯄꯥꯡꯒꯜꯒꯤ ꯑꯣꯏꯔꯣ, ꯂꯩꯔꯤꯕ ꯄ꯭ꯔꯖꯥ ꯃꯌꯥꯝꯗꯨꯒꯤ ꯑꯐꯕ ꯑꯣꯏꯗꯣꯏꯅꯤꯅ, ꯃꯁꯤ ꯄꯣꯠꯁꯤꯗ ꯑꯩꯈꯣꯏ ꯃꯌꯥꯝꯅ ꯄꯨꯂꯞ ꯗꯤꯁꯥꯏꯠ ꯇꯧꯔꯒ ꯃꯗꯨꯒꯤ ꯑꯦꯖꯦꯟꯗꯥꯗꯨ ꯑꯣꯏꯅ ꯊꯥꯡꯒꯠꯄꯅ ꯐꯩꯌꯦꯕ꯫ ꯃꯔꯝꯗꯤ ꯃꯣꯏ ꯈꯔꯒꯤꯗꯤ ꯊꯥꯡꯒꯠꯂꯤꯅꯦꯅ ꯊꯥꯡꯒꯠꯂꯒ ꯉꯁꯤ ꯇꯧꯅꯤꯡꯕ ꯃꯑꯣꯡ ꯇꯧꯔꯦ꯫ ꯂꯩꯍꯧꯔꯤꯕ ꯑꯩꯈꯣꯏ ꯐꯨꯔꯨꯞ 34 ꯍꯥꯏꯔ 34ꯗꯨ ꯐꯨꯔꯨꯞ ꯑꯃꯈꯛꯇꯅꯦꯕ, 33ꯗꯤ ꯑꯩꯈꯣꯏ ꯂꯩꯗꯣꯏꯅꯦꯕ꯫ 33 ꯑꯩꯈꯣꯏꯅ ꯁꯨꯝ ꯅꯝꯊꯔ ꯂꯩꯒꯗ꯭ꯔꯕ? ꯁꯤꯗꯗꯤ ꯃꯩꯇꯩ ꯈꯛꯇꯁꯨ ꯎꯕ ꯌꯥꯔꯣꯏꯕ꯫ ꯒꯣꯔꯃꯦꯟ ꯁꯦꯝꯃꯛꯄ ꯍꯥꯏꯕꯁꯤꯗꯤ ꯂꯩꯃꯤꯟꯅꯔꯤꯕ ꯄꯤꯄꯜꯁ ꯃꯌꯥꯝꯒꯤꯅꯦꯕ꯫ ꯑꯗꯨꯅ ꯑꯄꯨꯟꯕꯒꯤ ꯚꯣꯏꯁꯅ ꯊꯦꯡꯅꯕ ꯇꯥꯕꯅꯦꯕ꯫ ꯁꯤꯗꯤ ꯁꯦꯟꯇꯔꯅ ꯑꯣꯏꯅ ꯇꯧꯔꯤꯁꯤ ꯀꯔꯤꯅꯣ? ꯑꯩꯈꯣꯏ ꯀꯟꯁꯇꯤꯇ꯭ꯌꯨꯑꯦꯟꯁꯤ ꯀꯗꯥꯏ ꯆꯠꯈ꯭ꯔꯦ? ꯑꯩꯈꯣꯏ ꯗꯦꯃꯣꯀ꯭ꯔꯦꯁꯤ ꯔꯥꯏꯠ ꯀꯗꯥꯏ ꯆꯠꯈ꯭ꯔꯦ? ꯑꯩꯈꯣꯏ ꯐꯟꯗꯥꯃꯦꯟꯇꯦꯜ ꯍꯛ ꯀꯗꯥꯏ ꯆꯠꯈ꯭ꯔꯦꯅ ꯃꯁꯤ ꯑꯩꯈꯣꯏ ꯚꯣꯏꯁ ꯑꯃ ꯗꯔꯀꯥꯔ ꯑꯣꯏꯔꯛꯑꯦꯕ꯫ ꯅꯠꯇ꯭ꯔꯗꯤ ꯁꯨꯝ ꯁꯤꯗꯩꯁꯤꯗ ꯑꯩꯈꯣꯏꯒꯤ ꯂꯩꯔꯤꯕ, ꯑꯩꯈꯣꯏꯒꯤ ꯂꯩꯍꯧꯔꯤꯕ MLAꯅꯁꯨ ꯀꯩꯅꯣ ꯃꯦꯖꯣꯔꯤꯇꯤ ꯑꯣꯏꯔꯒꯁꯨ ꯀꯩꯝ ꯇꯧ ꯉꯝꯗ꯭ꯔꯦ꯫ ꯑꯗꯨ ꯑꯣꯏꯇꯥꯔꯗꯤ MLAꯁꯤꯡꯗꯁꯨ ꯑꯩ ꯔꯤꯀ꯭ꯋꯦꯁ ꯇꯧꯖꯩ, ꯁꯤꯅꯤ, ꯅꯣꯏꯁꯨ ꯊꯣꯛꯄꯤꯔꯛꯑꯣ, ꯄ꯭ꯔꯖꯥ ꯃꯌꯥꯝꯁꯨ ꯊꯣꯛꯑꯁꯤ, ꯑꯗꯨꯒ ꯑꯄꯨꯟꯕ ꯑꯃ ꯗꯥꯏꯔꯦꯛꯂꯤ ꯑꯩꯈꯣꯏ ꯁꯦꯟꯇꯔꯒ ꯊꯦꯡꯅꯕ ꯑꯃ ꯃꯊꯧ ꯇꯥꯔꯛꯑꯦꯕ꯫ ꯃꯔꯝꯗꯤ ꯁꯦꯡꯅ ꯍꯥꯏꯔꯕꯗ ꯃꯣꯏꯒꯤ ꯀꯨꯀꯤꯗꯁꯨ ꯑꯩꯈꯣꯏꯅ ꯑꯗꯨꯝ ꯍꯥꯏꯔꯒꯁꯨ ꯍꯟꯅ ꯍꯟꯖꯟꯅꯁꯨ ꯂꯥꯛꯏꯗꯨꯅꯤ꯫ ꯑꯔꯤꯕ ꯃꯌꯥꯝ ꯑꯃ ꯇꯧꯕꯗꯨꯗꯤ ꯁꯤꯗꯩꯗ ꯆꯤꯡ ꯃꯥꯟꯗꯒꯤ ꯄꯣꯔꯛꯑꯒ ꯌꯣꯟꯖꯕ ꯈꯣꯠꯆꯕ ꯑꯩꯈꯣꯏꯅ ꯇꯤꯟꯅꯔꯨꯕ ꯃꯌꯥꯝ ꯑꯃꯗꯤ ꯋꯥꯔꯦ꯫ ꯑꯩꯈꯣꯏꯗꯤ ꯉꯁꯤ ꯁꯥꯟꯇꯤ ꯄꯥꯝꯕꯅꯤꯅ ꯏꯆꯥ ꯏꯁꯨ ꯃꯇꯝꯗꯨꯗ ꯗꯤꯐꯦꯟꯁ ꯇꯧꯕ ꯃꯌꯥꯝꯗꯣ ꯍꯧꯖꯤꯛꯇꯤ ꯂꯣꯏ ꯍꯟꯊꯗꯅ ꯂꯣꯏ ꯆꯪꯅꯔꯛꯄ ꯌꯥꯔꯦ ꯂꯣꯏ ꯍꯥꯏꯔꯤꯁꯤꯅꯦꯕ꯫ ꯑꯗꯨꯗ ꯃꯣꯏꯅ ꯅꯥꯎ ꯆꯥꯎꯔꯤꯅꯦꯅ ꯃꯣꯏ ꯈꯔꯒꯤ ꯏꯆꯥ ꯃꯉꯥ ꯄꯣꯛꯑꯒ ꯏꯆꯥ ꯐꯠꯇꯕ ꯑꯗꯨꯝꯒꯤ ꯁꯨꯝ ꯔꯥꯏ ꯌꯦꯡ ꯂꯩꯔꯗꯤ ꯃꯔꯤꯗꯨꯁꯨ ꯁꯥꯎꯔꯛ ꯇꯥꯕꯅꯦꯕ꯫ ꯑꯗꯨꯒꯤ ꯄꯣꯠꯇꯣ ꯂꯥꯛꯅꯔꯅꯦꯕ꯫ ꯑꯗꯨꯅ ꯁꯤꯗꯤ ꯌꯥꯝ ꯊꯨꯅ ꯀꯟꯇ꯭ꯔꯣꯜ ꯇꯧꯍꯧꯕ ꯃꯊꯧ ꯇꯥꯏ꯫ ꯁꯤꯗꯤ ꯁꯤꯗꯩꯁꯤꯗ ꯑꯃꯨꯛ ꯃꯣꯏꯅ ꯑꯃꯨꯛ ꯄꯤꯌꯥ ꯁꯪꯗ ꯇꯥꯔꯒꯁꯨ ꯃꯗꯨꯁꯨ ꯄ꯭ꯔꯣꯕ꯭ꯂꯦꯝ ꯑꯣꯏꯅꯦꯕ ꯇꯥꯃꯣ꯫ ꯃꯔꯝꯗꯤ ꯃꯣꯏ ꯃꯦꯖꯣꯔꯤꯇꯤ ꯂꯩ ꯂꯩꯅ ꯀꯩꯒꯤꯗꯃꯛꯇ ꯇꯧꯗꯣꯏꯅꯣ ꯍꯥꯏꯕ ꯃꯇꯝꯗ ꯃꯣꯏ ꯀꯔꯤ ꯇꯧꯗꯣꯔꯤꯒꯦꯕ? ꯃꯣꯏ ꯆꯦꯟꯐꯝ ꯑꯝꯇ ꯂꯩꯇꯦꯕ ꯍꯧꯖꯤꯛ꯫ ꯑꯗꯨꯅ ꯍꯧꯖꯤꯛ ꯑꯆꯨꯝꯕ ꯊꯕꯛ ꯇꯧꯍꯟꯅꯕ ꯂꯝꯕꯤ ꯁꯤꯟꯕꯅ ꯈ꯭ꯋꯥꯏꯗꯒꯤ ꯕꯦꯁ ꯑꯣꯏꯅꯦꯕ꯫ ꯑꯩꯈꯣꯏꯒꯤ ꯂꯩꯕꯤꯔꯤꯕ MLAꯅꯁꯨ ꯁꯦꯟꯇꯔꯗꯁꯨ ꯋꯥꯔꯤ ꯁꯥꯟꯅꯕ ꯃꯇꯝꯗ ꯑꯩꯅ ꯅꯍꯥꯟꯗꯒꯤ ꯑꯗꯨꯝ ꯍꯥꯏꯔ ꯂꯩꯕꯗꯣ, ꯀ꯭ꯂꯤꯌꯥꯔ ꯀꯠꯇ ꯋꯥꯔꯤ ꯁꯥꯟꯅꯔꯒ ꯃꯁꯤꯗꯤ ꯐꯥꯏꯅꯦꯜ ꯗꯤꯁꯤꯖꯟ ꯑꯃ ꯂꯧꯅꯍꯧꯕ ꯇꯥꯕꯅꯦꯕ꯫ ꯅꯠꯇ꯭ꯔꯒꯗꯤ ꯁꯤꯗꯤ ꯃꯣꯏꯅ ꯑꯦꯛꯁꯇꯦꯟ ꯇꯧꯍꯜꯂꯒꯁꯨ ꯀꯔꯝꯕ ꯒ꯭ꯔꯥꯎꯟꯗ, ꯃꯔꯝꯗꯤ ꯀꯩꯒꯤꯅꯣ ꯍꯥꯏꯗꯤ ꯑꯩꯈꯣꯏ ꯀꯝꯃꯨꯅꯦꯜ ꯀ꯭ꯔꯥꯏꯁꯤꯁꯅꯦ ꯍꯥꯏꯗꯣ ꯑꯩꯈꯣꯏ ꯁꯥꯟꯇꯤ ꯂꯩꯔꯦ ꯍꯥꯏꯗ꯭ꯔꯣ? ꯉꯔꯥꯡꯃꯛꯇꯁꯨ ꯑꯩꯈꯣꯏ ꯒꯣꯕꯔꯅꯔꯅ ꯍꯥꯏꯗꯨꯅꯦꯕ, ꯑꯗꯨꯗꯒꯤ ꯀꯩꯅꯣꯅꯁꯨ ꯑꯥꯔꯃꯤ ꯆꯤꯐꯇꯨꯅꯁꯨ ꯍꯥꯏꯗꯨꯅꯦꯕ, ꯃꯅꯤꯄꯨꯔ ꯍꯧꯖꯤꯛ ꯌꯥꯝ ꯊꯤꯅ ꯇꯪꯗꯨ ꯂꯩꯇꯥꯔꯦ ꯑꯗꯨꯝ ꯍꯥꯏꯔꯗꯨꯅꯦꯕ꯫ ꯑꯗꯨ ꯑꯣꯏꯇꯥꯔꯗꯤ ꯀꯔꯝꯕ ꯒ꯭ꯔꯥꯎꯟꯗꯅꯣꯕ ꯑꯩꯈꯣꯏꯗ PR ꯊꯝꯗꯅ ꯑꯩꯈꯣꯏꯗ ꯁꯔꯀꯥꯔ ꯁꯦꯝꯗꯅ ꯂꯩꯍꯟꯗꯣꯏꯁꯦ? ꯀꯣꯏꯁꯟ ꯃꯌꯥꯝ ꯑꯃ ꯃꯣꯏꯗꯅꯦꯕ ꯂꯥꯛꯇꯣꯏ ꯀꯣꯏꯁꯟ ꯃꯌꯥꯝꯁꯦ꯫ ꯑꯗꯨꯅ ꯁꯤꯒꯤ ꯚꯣꯏꯁꯁꯤꯗꯤ ꯃꯩꯇꯩ ꯈꯛꯅ ꯂꯥꯎꯍꯜꯂꯣꯏꯗꯕꯅꯤ꯫ ꯂꯩꯃꯤꯟꯅꯔꯤꯕ ꯑꯦꯅꯤ ꯀꯝꯃꯨꯅꯤꯇꯤ ꯍꯥꯏꯁꯤꯅꯤ, ꯃꯅꯤꯄꯨꯔꯗ ꯂꯩꯕ ꯃꯌꯥꯝꯁꯤꯒꯤ ꯃꯁꯤ ꯑꯄꯨꯟꯕꯒꯤ ꯚꯣꯏꯁ ꯑꯃ ꯗꯔꯀꯥꯔ ꯑꯣꯏꯔꯦ꯫ ꯃꯁꯤꯒꯤꯁꯦ ꯇꯧꯗꯕ ꯇꯥꯔꯒꯗꯤ ꯃꯣꯏ ꯍꯥꯏꯔꯤꯕ ꯁꯦꯟꯇꯔ ꯑꯃꯁꯨꯡ ꯉꯁꯤꯒꯤ ꯈꯨꯠꯂꯥꯏ ꯑꯣꯏꯅ ꯁꯤꯖꯤꯟꯅꯔꯤꯕ ꯈꯔꯁꯤꯅ ꯁꯨꯝ ꯇꯧꯕꯗ ꯑꯩꯈꯣꯏ ꯂꯣꯏ ꯋꯥꯊꯔꯛꯀꯅꯤ꯫ ꯉꯔꯥꯡ ꯅꯍꯥꯟꯃꯛꯇꯁꯨ ꯅꯥꯒꯥꯒꯤ ꯍꯧꯖꯤꯛꯀꯤ ꯃꯐꯝꯗ ꯇꯧꯔꯤꯗꯨꯅꯤ꯫ ꯑꯩꯈꯣꯏ ꯉꯔꯥꯡ ꯑꯩꯈꯣꯏ ꯄꯨꯂꯞ ꯆꯠꯂꯒ ꯃꯦꯃꯣꯔꯦꯟꯗꯝ ꯇꯧꯕꯒ ꯇꯧꯔꯤ꯫ ꯇꯧꯔꯤꯗꯨꯅꯦꯕ꯫ ꯑꯗꯨꯅ ꯁꯤꯒꯤ ꯄꯣꯠꯁꯦ ꯍꯦꯟꯖꯜꯍꯟꯗꯅꯕ ꯂꯝꯕꯤ ꯑꯃ ꯑꯩꯈꯣꯏꯅ ꯊꯤꯡꯍꯧꯕ ꯃꯊꯧ ꯇꯥꯏꯌꯦꯕ꯫ ꯑꯗꯨꯗꯤ ꯃꯣꯏꯗꯤ ꯁꯦꯡꯅ ꯍꯥꯏꯔꯕꯗ ꯁꯦꯟꯇꯔꯅ ꯃꯣꯏꯅ ꯆꯥꯛꯊꯥꯛ ꯄꯤꯔꯒ ꯌꯣꯛꯏꯕ ꯃꯤꯅꯤ, ꯃꯤ ꯎꯁꯤꯠꯇꯕ ꯑꯃ ꯌꯥꯎꯔꯤꯕ꯫ ꯃꯗꯨ ꯃꯤ ꯎꯁꯤꯠꯇꯕꯗꯣ ꯑꯩꯈꯣꯏ ꯃꯌꯥꯝ ꯆꯪꯉ ꯊꯤꯗꯦꯛꯄ ꯑꯃ ꯃꯊꯧ ꯇꯥꯏꯌꯦꯕ꯫ ꯃꯔꯝꯗꯤ ꯑꯩꯈꯣꯏꯁꯨ ꯍꯛꯅꯦꯕ, ꯔꯥꯏꯠꯅꯦꯕ, ꯑꯩꯈꯣꯏꯁꯨ ꯏꯟꯗꯤꯌꯥꯗ ꯇꯤꯜꯂꯤꯕ ꯃꯤꯅꯦꯕ꯫ ꯑꯩꯈꯣꯏ ꯄꯥꯀꯤꯁꯇꯥꯟꯗꯩ ꯂꯥꯛꯄꯗꯤ ꯅꯠꯇꯦꯅ, ꯑꯩꯈꯣꯏ ꯕꯪꯒ꯭ꯂꯥꯗꯦꯁꯇꯩ ꯂꯥꯛꯄꯗꯤ ꯅꯠꯇꯦꯅ꯫ ꯑꯗꯨ ꯏꯁꯥꯒꯤ ꯍꯛꯄꯨ ꯏꯁꯥꯅ ꯀꯩꯗꯧꯕꯩ ꯊꯦꯡꯅꯕ ꯉꯝꯃꯣꯏꯗꯣꯏꯅꯣ? ꯑꯗꯨꯅ ꯑꯩꯒꯤ ꯗꯤꯁꯀꯁꯟꯗ ꯍꯥꯏꯖꯅꯤꯡꯕꯗꯤ, ꯃꯁꯤꯒꯤ ꯀꯟꯐ꯭ꯌꯨꯖꯟꯗ ꯑꯩꯈꯣꯏ ꯁꯨꯝ ꯂꯩꯅꯔꯔꯣꯏꯁꯤ꯫ ꯇꯧꯒꯗꯕ ꯊꯕꯛ ꯑꯃ ꯑꯩꯈꯣꯏ ꯆꯞ ꯃꯥꯟꯅꯅ ꯑꯦꯅꯤ ꯐꯨꯔꯨꯞꯅ ꯂꯧꯃꯤꯟꯅꯕ, ꯀꯣꯀꯣꯃꯤꯅꯕꯨꯗꯤ 31st ꯑꯄꯨꯟꯕꯒꯤꯅ ꯃꯥ ꯉꯔꯥꯡ ꯂꯥꯎꯊꯣꯛꯈ꯭ꯔꯕꯅꯤ꯫ ꯑꯗꯨꯕꯨ ꯑꯣꯏꯔꯒꯁꯨ, ꯑꯗꯨꯕꯨ ꯑꯩꯈꯣꯏꯗ ꯅꯠꯇꯕꯤꯗ MLAꯁꯨ ꯄꯨꯊꯣꯛꯀꯗꯕꯅꯦꯕ ꯑꯩꯈꯣꯏ ꯂꯩꯔꯤꯕ ꯃꯌꯥꯝꯁꯦ꯫ ꯑꯩꯈꯣꯏꯒꯤ ꯂꯩꯔꯤꯕ ꯃꯌꯥꯝ, ꯔꯤꯃꯦꯅꯤꯡ MLA ꯃꯌꯥꯝ 44ꯁꯦ ꯄꯨꯊꯣꯛꯄ ꯃꯊꯧ ꯇꯥꯏꯕ꯫ ꯑꯣꯄꯣꯖꯤꯁꯟꯒꯤꯁꯨ ꯃꯉꯥꯗꯨ ꯌꯥꯎꯕꯤꯕ ꯃꯊꯧ ꯇꯥꯏꯕ꯫ ꯃꯔꯝꯗꯤ ꯍꯧꯖꯤꯛꯇꯤ ꯑꯣꯄꯣꯖꯤꯁꯟ ꯔꯨꯂꯤꯡ ꯑꯗꯨ ꯑꯗꯥ ꯂꯣꯏ ꯇꯣꯛꯊꯣꯛꯑꯒ ꯗꯥꯏꯔꯦꯛ ꯆꯞ ꯆꯥꯕ ꯑꯃ ꯊꯦꯡꯅꯍꯧꯗ꯭ꯔꯒꯗꯤ ꯇꯨꯡꯒꯤ ꯐ꯭ꯌꯨꯆꯔ ꯕꯦꯔꯥ ꯀꯥꯔꯛꯇꯣꯏꯅꯦꯕ꯫ ꯑꯗꯨ ꯑꯍꯥꯟꯕꯒꯤ ꯔꯥꯎꯟꯁꯤꯗ ꯑꯩ ꯑꯗꯨꯃꯥꯏꯅ ꯊꯝꯖꯒꯦ꯫ ꯍꯧꯖꯤꯛꯀꯤ ꯃꯔꯛꯇ ꯁꯔꯀꯥꯔ ꯏꯃꯥꯅꯁꯨ ꯐꯣꯡꯗꯣꯛꯄꯤꯕꯗꯨꯒꯤ ꯃꯅꯨꯡ ꯆꯟꯅ ꯑꯩꯈꯣꯏꯒꯤ ꯃꯅꯤꯄꯨꯔꯒꯤ ꯍꯧꯖꯤꯛ ꯂꯩꯔꯤꯕ, ꯃꯅꯤꯄꯨꯔꯗ ꯈꯨꯟꯗꯥꯃꯤꯟꯅꯔꯤꯕ, ꯃꯅꯤꯄꯨꯔꯁꯤ ꯃꯩꯇꯩ ꯈꯛꯇꯒꯤ ꯂꯝ ꯅꯠꯇꯦ꯫ ꯍꯣꯏ꯫ ꯇꯧꯕꯇꯕꯨ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯤꯗꯤ ꯃꯅꯤꯄꯨꯔꯗꯒꯤꯅꯤ꯫ ꯍꯥꯏꯗꯤ ꯐꯨꯔꯨꯞ ꯄꯨꯝꯅꯃꯛꯇꯒꯤ ꯂꯧꯒꯗꯧꯔꯤꯕꯅꯦ ꯃꯈꯣꯏꯅ ꯇꯥꯜꯂꯤꯕ ꯗꯤꯃꯥꯟꯁꯦ ꯄꯤꯕ ꯇꯥꯔꯒꯗꯤ꯫ ꯃꯇꯝꯁꯤꯗ ꯑꯩꯈꯣꯏꯒꯤ ꯀꯔꯤꯒꯤꯗꯃꯛꯇ ꯑꯩꯈꯣꯏꯒꯤ ꯂꯩꯔꯤꯕ ꯐꯨꯔꯨꯞꯁꯤꯡꯁꯤꯅ ꯁꯥꯏꯂꯦꯟ ꯃꯨꯠꯇ ꯂꯩꯕꯒꯤ ꯐꯤꯕꯝ ꯑꯃ ꯎꯔꯤꯕꯁꯦ ꯀꯔꯤꯗꯒꯤ ꯑꯣꯏꯕ ꯌꯥꯏ? ꯁꯤ ꯑꯗꯨꯒꯤ ꯄꯣꯠꯁꯦ, ꯀꯃꯥꯏꯅ ꯍꯥꯏꯅꯤꯡꯉꯤ? ꯑꯗꯨꯒꯤ ꯄꯣꯠꯁꯦ ꯃꯆꯥ ꯑꯩꯒꯤ ꯋꯥꯈꯜꯗꯗꯤ ꯍꯧꯔꯛꯄꯗꯕꯨꯗꯤ ꯍꯣꯏꯀꯣ, ꯃꯣꯏ ꯀꯩꯒꯨꯝꯕ ꯃꯣꯏꯗꯁꯨ ꯊ꯭ꯔꯦꯠ, ꯂꯝꯕꯤ ꯂꯝꯈꯥꯡ ꯆꯠꯄ ꯈꯣꯠꯄꯗꯁꯨ ꯈꯔ ꯑꯗꯨꯝ ꯍꯦꯔꯥꯁꯃꯦꯟ ꯄꯤꯈꯤꯕ ꯈꯣꯠꯈꯤꯕ ꯃꯌꯥꯝ ꯑꯃ ꯂꯩꯕꯗꯨꯅ, ꯑꯗꯨꯒ ꯇꯧꯅꯔꯤꯕ ꯃꯇꯝꯗꯨꯒꯤ ꯀ꯭ꯔꯥꯏꯁꯤꯁꯇꯣ ꯀꯅꯥꯅ ꯀꯔꯤꯅꯣ ꯍꯥꯏꯕ ꯑꯆꯨꯝ ꯑꯔꯥꯟꯕ ꯑꯃꯁꯨ ꯈꯪꯗꯕꯅꯤꯅ, ꯀꯔꯝꯕ ꯃꯤꯆꯪꯗ ꯆꯪꯉꯒ ꯍꯥꯏꯕꯒꯤ ꯃꯣꯏꯗꯁꯨ ꯀꯣꯟꯁꯦꯞ ꯑꯃ ꯂꯩꯔꯝꯒꯅꯤ ꯈꯜꯂꯤ꯫ ꯑꯗꯨꯕꯨ ꯍꯧꯖꯤꯛ ꯍꯧꯖꯤꯛꯇꯤ ꯑꯗꯨꯝ ꯂꯣꯏꯅꯃꯛ ꯊꯣꯛꯅꯔꯛꯄ, ꯚꯣꯏꯁ ꯊꯣꯛꯅꯔꯛꯄ ꯌꯥꯎꯔꯕꯅꯤ꯫ ꯑꯗꯣ ꯑꯩꯅ ꯍꯥꯏꯅ ꯍꯧꯖꯤꯛ ꯚꯣꯏꯁꯇ ꯅꯠꯇꯕꯤꯗ ꯑꯣꯟ ꯒ꯭ꯔꯥꯎꯟ, ꯑꯣꯟ ꯐꯤꯜꯗ ꯑꯦꯅꯤ ꯋꯥꯔꯛ ꯈꯨꯗꯤꯡꯃꯛꯇ ꯄꯨꯟꯅ ꯊꯦꯡꯅꯃꯤꯟꯅꯕ ꯃꯊꯧ ꯇꯥꯏꯌꯦꯕ꯫ ꯑꯗꯨ ꯗꯔꯀꯥꯔ ꯑꯣꯏ꯫ ꯑꯗꯨꯒ ꯍꯥꯟꯅ ꯇꯧꯈꯤꯕꯗꯨꯗꯤ ꯁꯦꯡꯅ ꯍꯥꯏꯔꯕꯗ ꯑꯩꯈꯣꯏꯅ ꯑꯃꯨꯛ ꯇꯧꯔꯒꯁꯨ ꯃꯣꯏꯗ ꯋꯥꯔꯧꯕ, ꯃꯣꯏꯗ ꯑꯃꯨꯛ ꯇꯧꯔꯒꯁꯨ, ꯃꯔꯝꯗꯤ ꯃꯇꯝꯗꯨꯒꯤ ꯀ꯭ꯔꯤꯇꯤꯀꯦꯜ ꯌꯥꯝ ꯑꯣꯏꯕ ꯇꯥꯏꯃꯤꯡ ꯑꯣꯏꯕꯅꯤꯅ ꯑꯗꯣꯝꯂꯣꯝꯗ ꯑꯩꯈꯣꯏꯅ ꯑꯐꯕ ꯑꯗꯨꯃꯥꯏꯅ ꯈꯟꯗꯣꯛꯄꯤꯕꯅ ꯐꯩ꯫ ꯑꯗꯨꯕꯨ ꯍꯧꯖꯤꯛꯀꯤ ꯑꯣꯏꯅꯗꯤ ꯃꯣꯏꯁꯨ ꯊꯦꯡꯅꯔꯛꯏꯗꯨꯅꯤ, ꯑꯗꯨꯝ ꯊꯣꯛꯂꯛꯇꯅ ꯇꯧꯗꯅ ꯑꯗꯨꯝ ꯇꯧꯔꯛꯏꯁꯤꯅꯦꯕꯀꯣ꯫ ꯑꯗꯨꯅ ꯃꯁꯤ ꯑꯄꯨꯟꯕꯒꯤ ꯁꯛꯇꯝꯁꯦ ꯍꯧꯖꯤꯛ ꯑꯣꯏꯔꯤꯉꯩꯁꯤꯗ ꯇꯧꯍꯧꯗꯕ ꯇꯥꯔꯒꯗꯤ, ꯑꯗꯨꯅꯦ ꯑꯩꯈꯣꯏꯅ ꯍꯥꯏꯖꯩꯁꯦ, ꯃꯁꯤ ꯉꯝꯍꯧꯗ꯭ꯔꯕ, ꯑꯩꯈꯣꯏ ꯀꯩꯝ ꯎꯄꯥꯏ ꯂꯩꯔꯣꯏꯕ꯫ ꯑꯗꯨꯒ ꯃꯁꯤꯁꯤꯗ ꯑꯩꯈꯣꯏꯅ ꯃꯥꯌꯣꯛꯅꯍꯧꯔꯕ, ꯑꯗꯨꯅ ꯒꯣꯔꯃꯦꯟꯁꯦ ꯃꯅꯤꯄꯨꯔꯒꯤ ꯁꯦꯝꯒꯗꯕꯅꯤ, ꯃꯩꯇꯩ ꯈꯛꯀꯤ ꯒꯣꯔꯃꯦꯟ ꯅꯠꯇꯦ ꯍꯥꯏꯕꯁꯦ, ꯁꯤ ꯑꯗꯨꯝ ꯍꯟꯖꯤꯟ ꯍꯟꯖꯤꯟ ꯍꯥꯏꯖꯔꯝ꯫ ꯃꯣꯏꯅꯁꯨ ꯂꯩꯔꯤꯕ ꯏꯔꯩꯆꯥ ꯐꯨꯔꯨꯞ ꯃꯌꯥꯝ, ꯅꯦꯄꯥꯂꯤ ꯑꯣꯏꯔꯣ, ꯃꯣꯏꯁꯨ ꯚꯣꯏꯁ ꯊꯣꯛꯄ ꯃꯊꯧ ꯇꯥꯏ꯫ ꯃꯔꯝꯗꯤ ꯍꯛ ꯐꯟꯗꯥꯃꯦꯟꯇꯦꯜ ꯔꯥꯏꯠꯅꯤꯅ, ꯂꯩꯕꯥꯛꯇꯣ ꯁꯦꯝꯕ ꯀꯥꯟꯗꯨꯗ ꯒꯣꯔꯃꯦꯟꯗꯣ ꯂꯩꯔꯒꯗꯤ ꯃꯣꯏꯒꯤꯁꯨ ꯂꯣꯏ ꯍꯛ ꯐꯪꯗꯣꯏꯅꯦꯕ꯫ ꯃꯩꯇꯩ ꯈꯛꯇꯗ ꯂꯣꯏꯅꯃꯛꯁꯨ ꯌꯨꯁ ꯇꯧꯗꯣꯏ ꯅꯠꯇꯦꯕ꯫ ꯑꯗꯨꯅ ꯑꯄꯨꯟꯕꯅ ꯀꯅꯥꯅ ꯃꯥꯡꯖꯕꯅꯣ, ꯒꯣꯔꯃꯦꯟ ꯂꯩꯔꯒꯅ ꯀꯥꯟꯅꯕ ꯀꯩꯅꯣ, ꯀꯥꯟꯅꯗꯕ ꯀꯩꯅꯣ, ꯄ꯭ꯔꯖꯥꯅ ꯗꯤꯁꯥꯏꯠ ꯇꯧꯔꯒ ꯂꯩꯔꯤꯕ MLAꯁꯤꯒ ꯑꯄꯨꯟꯕꯒꯤ ꯑꯣꯜ ꯄꯣꯂꯤꯇꯤꯀꯦꯜ ꯄꯥꯔꯇꯤꯁꯨ ꯃꯊꯧ ꯇꯥꯔꯦ, ꯂꯣꯏꯅꯃꯛ ꯇꯥꯔꯛꯑꯦꯕ꯫ ꯑꯗꯨꯅ ꯃꯁꯤ ꯌꯥꯝ ꯊꯨꯅ ꯇꯧꯍꯧꯗ꯭ꯔꯒꯗꯤ ꯃꯣꯏꯒꯤ ꯁꯥꯟꯅꯅꯤꯡꯕ ꯂꯤꯂꯥꯁꯤꯗꯤ ꯁꯦꯟꯇꯔꯅ ꯄꯨꯔꯥ ꯌꯥꯔꯤꯕꯅꯤꯅꯦ꯫ ꯌꯦꯡꯉꯨ, ꯉꯔꯥꯡꯃꯛꯇꯁꯨ ꯌꯦꯡꯉꯨ, ꯑꯩꯈꯣꯏꯅ ꯃꯦꯃꯣꯔꯦꯟꯗꯝ ꯇꯧꯕ ꯆꯠꯄꯗꯣ ꯒꯣꯚꯔꯅꯔ ꯑꯗꯨꯝ ꯎꯅꯁꯤ ꯌꯥꯗꯦ, DGꯗ ꯎꯅꯧꯅ ꯇꯧꯈꯠꯂꯛꯑꯦ ꯀꯣ꯫ ꯍꯧꯖꯤꯛ ꯑꯣꯏꯔꯛꯏꯕ ꯀ꯭ꯔꯤꯇꯤꯀꯦꯜ ꯅꯍꯥꯟꯒꯤ ꯇꯧꯔꯤꯕ ꯊꯧꯗꯣꯛꯇꯨꯒꯤ ꯇꯧꯔꯤꯕ ꯁ꯭ꯇꯥꯏꯜꯗꯨꯗ, ꯑꯗꯣ ꯍꯧꯖꯤꯛ ꯑꯃꯨꯛ ꯃꯣꯏ ꯂꯝꯕꯤ ꯊꯤꯡꯈ꯭ꯔꯦ꯫ ꯍꯧꯅꯔꯤꯅꯦꯕ ꯁꯨꯝ ꯁꯨꯝ, ꯃꯣꯏꯗꯤ ꯆꯛ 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 ꯑꯃꯗ ꯅꯠꯇ꯭ꯔ ꯑꯃꯅꯦꯕ ꯃꯣꯏꯅ ꯇꯧꯔꯤꯁꯦ ꯁ꯭ꯇꯥꯏꯜꯁꯦ꯫ ꯑꯗꯨꯅ ꯃꯣꯏꯁꯤꯗꯤ ꯑꯩꯅ ꯍꯥꯏꯗꯣꯏꯅ ꯏꯆꯥ ꯂꯝ ꯍꯦꯟꯕꯁꯤꯗꯤ ꯌꯥꯗꯦ ꯍꯥꯏꯒꯗꯕꯅꯤ꯫ ꯃꯗꯨꯕꯨ ꯈꯨꯠꯂꯥꯏ ꯑꯣꯏꯅ ꯁꯤꯖꯤꯟꯅꯕ ꯁꯦꯟꯇꯔꯁꯦ ꯑꯩꯈꯣꯏ ꯄꯨꯂꯞꯅ ꯊꯦꯡꯅꯕ ꯃꯊꯧ ꯇꯥꯏꯌꯦꯕ꯫ ꯌꯦꯁ, ꯑꯩꯈꯣꯏ ꯃꯅꯤꯄꯨꯔꯤ ꯑꯃ ꯑꯣꯏꯅ ꯂꯩꯔꯤꯕ ꯐꯨꯔꯨꯞ ꯈꯨꯗꯤꯡꯃꯛ ꯑꯗꯨꯒ ꯏꯂꯦꯛꯇꯦꯠ ꯈꯨꯗꯤꯡꯃꯛꯁꯨ ꯃꯅꯤꯄꯨꯔꯤ ꯑꯃꯅꯤ ꯈꯜꯂꯒ ꯑꯩꯈꯣꯏꯒꯤ ꯃꯅꯤꯄꯨꯔꯒꯤ ꯑꯣꯏꯕ ꯏꯁꯨꯁꯤꯗꯤ ꯄꯨꯟꯅ ꯊꯦꯡꯅꯃꯤꯟꯅꯕ ꯃꯊꯧ ꯇꯥꯏ ꯍꯥꯏꯕꯗꯨꯅꯤ꯫ ꯅꯨꯡꯉꯥꯏꯖꯩ꯫ ꯑꯗꯨꯒ ꯍꯧꯖꯤꯛ ꯍꯧꯖꯤꯛ ꯁꯦꯟꯇꯔ ꯂꯩꯉꯥꯛꯅ ꯑꯩꯈꯣꯏꯒꯤ ꯒꯣꯔꯃꯦꯟ ꯑꯃ ꯁꯦꯝꯅꯅꯕꯒꯤ ꯃꯪꯂꯥꯟ ꯑꯃ ꯑꯩꯈꯣꯏ ꯍꯧꯖꯤꯛ ꯈꯣꯡꯖꯪ ꯑꯃ ꯆꯪꯁꯤꯜꯂꯛꯂꯤ꯫ ꯑꯩꯈꯣꯏꯒꯤ AK ꯃꯤꯁ꯭ꯔꯥꯒ ꯂꯥꯛꯇꯅ ꯇꯧꯔꯤꯕ ꯐꯤꯕꯝꯁꯤꯅ ꯑꯣꯏꯔꯛꯄ ꯌꯥꯕ ꯐꯤꯕꯝꯗꯤ ꯑꯗꯨꯃꯛ ꯂꯩꯔꯦ ꯍꯥꯏꯕ ꯇꯥꯔꯦ꯫ ꯑꯗꯨꯒ ꯑꯩꯈꯣꯏ ꯍꯧꯖꯤꯛ ꯍꯧꯖꯤꯛ ꯏꯃꯥꯈꯣꯏꯅꯁꯨ ꯌꯥꯝꯅ ꯑꯩꯈꯣꯏꯒꯤ ꯃꯅꯤꯄꯨꯔꯒꯤ ꯏꯁꯨꯁꯤꯡꯗ ꯑꯩꯈꯣꯏꯒꯤ ꯊꯣꯛꯂꯛꯄ ꯃꯇꯝꯗ ꯃꯦꯃꯣꯔꯦꯟꯗꯝ ꯄꯤꯁꯤꯟꯅꯕ ꯍꯣꯠꯅꯕ ꯃꯇꯝꯗꯁꯨ ꯑꯩꯈꯣꯏꯒꯤ ꯂꯩꯉꯥꯛ ꯑꯃ ꯂꯩꯇꯕꯒꯤ ꯈꯤꯇꯪ ꯈꯨꯗꯣꯡꯆꯥꯗꯕ ꯈꯔꯗꯤ ꯑꯗꯨꯝ ꯃꯥꯌꯣꯛꯅꯩ ꯍꯥꯏꯕ ꯋꯥꯐꯝꯁꯤꯡ ꯑꯗꯨꯝ ꯐꯣꯡꯗꯣꯛꯄꯤꯔꯦ ꯍꯥꯏꯕ ꯇꯥꯔꯦ꯫ ꯑꯗꯨꯅ ꯑꯩꯈꯣꯏ ꯂꯩꯉꯥꯛ ꯑꯃ ꯂꯩꯕꯅ ꯍꯦꯟꯅ ꯑꯩꯈꯣꯏꯒꯤ ꯃꯅꯤꯄꯨꯔꯒꯤ ꯁꯣꯂꯨꯁꯟꯁꯤ ꯄꯨꯊꯣꯛꯄ ꯉꯝꯒꯅꯤꯅ ꯈꯟꯕꯤꯕ꯭ꯔꯥ, ꯅꯠꯇ꯭ꯔꯒꯅ ꯑꯅꯧꯕ ꯐ꯭ꯔꯦꯁ ꯃꯥꯏꯟꯗꯦꯠ ꯂꯧꯔꯀꯥꯟꯗ ꯑꯅꯧꯕ ꯏꯂꯦꯛꯁꯟ ꯑꯃ ꯇꯧꯔꯀꯥꯟꯗ ꯃꯤꯌꯥꯝꯒꯤ ꯃꯇꯦꯡ ꯂꯩꯕ ꯑꯗꯨꯒꯨꯝꯕ ꯒꯣꯔꯃꯦꯟ ꯑꯃ ꯂꯥꯛꯀꯅꯤꯅ ꯈꯟꯕꯤꯕ꯭ꯔꯥ? ꯀꯃꯥꯏꯅ ꯌꯦꯡꯕ ꯌꯥꯏ? ꯏꯆꯥ, ꯁꯤꯒꯤꯁꯦ ꯇꯁꯦꯡꯅ ꯂꯩꯉꯥꯛ ꯂꯩꯕꯗꯤ ꯑꯩꯈꯣꯏ ꯀꯩꯗꯧꯕꯩ ꯐꯔꯣꯏ? ꯑꯩꯒꯤ ꯏꯃꯨꯡꯒꯤ ꯏꯄꯥ ꯏꯃꯥ ꯂꯩꯕ ꯍꯥꯏꯕꯁꯦ ꯃꯤꯑꯣꯏꯕꯒꯤ ꯂꯥꯏꯕꯛ ꯑꯐꯕꯅꯦꯕ꯫ ꯃꯔꯝꯗꯤ ꯃꯃꯥ ꯃꯄꯥ ꯂꯩꯇꯕ ꯃꯆꯥ ꯍꯥꯏꯕꯗꯨꯗꯤ ꯑꯗꯨꯝ ꯃꯌꯥꯝꯅꯁꯨ ꯅꯠꯇꯕ ꯑꯗꯨꯝ ꯍꯥꯏꯕꯤꯔꯤꯗꯨꯅꯦꯕ꯫ ꯑꯗꯨꯒ ꯑꯗꯨꯃꯥꯏꯅ ꯇꯧꯗꯅ ꯑꯩꯈꯣꯏꯒꯤ ꯂꯩꯉꯥꯛ ꯂꯩꯖꯕ ꯍꯥꯏꯕꯁꯤ ꯐꯩꯌꯦꯕ꯫ ꯇꯧꯕꯇꯕꯨ ꯂꯩꯔꯤꯕ ꯂꯩꯉꯥꯛꯇꯨꯅ ꯄꯋꯥꯔꯗꯣ ꯍꯥꯟꯅꯒꯤ ꯇꯥꯏꯞ ꯆꯠꯈꯤ ꯇꯥꯔꯗꯤ, ꯃꯔꯝꯗꯤ ꯍꯧꯖꯤꯛ ꯌꯥꯝ ꯂꯨꯔꯤꯁꯦ ꯌꯦꯡꯉꯣ, ꯁꯨ ꯍꯥꯟꯅ ꯑꯩꯈꯣꯏꯅ ꯑꯦꯁꯦꯝꯕ꯭ꯂꯤꯗ ꯇꯛꯁꯦꯟꯕꯅ ꯂꯩꯈ꯭ꯔꯦ, ꯀꯦꯕꯤꯅꯦꯠꯇ ꯇꯧꯈ꯭ꯔꯦ, ꯃꯣꯏꯅ PR ꯊꯝꯃꯒ ꯑꯦꯛꯁꯇꯦꯟ ꯇꯧꯊꯣꯛꯈ꯭ꯔꯦ꯫ ꯑꯗꯨꯒ ꯃꯣꯏꯒꯤ ꯂꯩꯔꯤꯕ ꯍꯧꯖꯤꯛ ꯇꯥꯃꯣ ꯍꯥꯏꯕ ꯑꯥꯔꯝꯁ ꯃꯌꯥꯝꯗꯣ, ꯃꯣꯏ ꯍꯧꯖꯤꯛ ꯑꯁꯥꯝ ꯀꯩꯅꯣꯒꯤ CRPFꯀꯤ ꯃꯣꯏ ꯀꯩꯅꯣꯗ ꯊꯝꯕ ꯍꯥꯏꯕꯅꯦ꯫ ꯑꯗꯣ ꯑꯃꯠꯇ ꯊꯝꯗꯒꯤ ꯃꯣꯏꯗꯤ ꯔꯨꯜꯁꯇꯨ ꯐꯣꯂꯣ ꯇꯧꯗꯦꯕ꯫ ꯑꯗꯨꯒꯤ ꯄꯣꯠꯇꯣ ꯑꯗꯨ ꯇꯧꯍꯜꯂꯒ ꯑꯃꯨꯛ ꯑꯩꯅ ꯑꯃꯨꯛ ꯈꯜꯂꯛꯏꯁꯦ, ꯃꯦ 3ꯀꯤꯗꯣ ꯑꯃꯨꯛ ꯑꯣꯜꯍꯜꯂꯛꯀꯦ ꯈꯜꯂꯤꯔꯕ ꯃꯣꯏꯅ ꯍꯧꯖꯤꯛ ꯂꯩꯉꯥꯛ ꯁꯦꯝꯅꯤꯡꯉꯛꯏꯁꯦ? ꯃꯔꯝꯗꯤ ꯌꯥꯝꯅ ꯂꯨꯕ, ꯌꯥꯝꯅ ꯀ꯭ꯔꯤꯇꯤꯀꯦꯜꯅꯦꯕ꯫ ꯑꯗꯨꯅꯅꯦꯕ ꯑꯩꯈꯣꯏꯅ MLAꯗꯒ ꯁꯥꯎꯔꯤꯁꯦ꯫ ꯃꯔꯝꯗꯤ ꯋꯥꯈꯜꯁꯦ ꯈꯟꯗꯕ ꯌꯥꯗꯦꯕ꯫ ꯍꯧꯖꯤꯛ ꯌꯦꯡꯉꯨ, ꯁꯨꯗꯨꯒꯤ ꯃꯇꯝꯗꯣ ꯂꯩꯇꯕꯗ ꯁꯨꯗꯨꯒꯤ ꯈꯤꯇꯪꯗꯤ ꯑꯃꯨꯛ ꯁꯥꯡꯗꯣꯛꯄ ꯁꯥꯡꯗꯣꯛꯇꯕ ꯇꯧꯗꯕꯅꯤꯅ 24ꯁꯦ ꯑꯗꯨꯝ ꯈꯔꯗꯤ ꯀ꯭ꯔꯤꯇꯤꯀꯦꯜ ꯑꯣꯏꯕꯅꯤ ꯃꯣꯏꯁꯨ ꯀꯣ꯫ ꯑꯗꯨꯃꯥꯏꯅ ꯂꯩꯔꯝꯕ ꯄꯣꯠꯇꯣ ꯃꯣꯏꯅ ꯑꯦꯛꯁꯇꯦꯟ ꯇꯧꯊꯣꯛꯄꯤꯗꯦ꯫ ꯍꯧꯖꯤꯛꯇꯤ ꯄꯨꯔꯥ ꯅꯨꯡꯉꯥꯏꯈ꯭ꯔꯦꯕ ꯃꯣꯏꯁꯦ ꯑꯃꯨꯛ꯫ ꯅꯨꯡꯉꯥꯏꯈ꯭ꯔꯒ ꯌꯥꯝ ꯑꯣꯄꯟꯂꯤ, ꯑꯗꯒꯤ ꯁꯨꯅꯦꯅ ꯊꯣꯛꯂꯛꯏꯕꯗꯨꯁꯨ ꯁꯨꯝ ꯁꯨꯝ ꯆꯥꯎꯕ ꯑꯉꯥꯡꯅꯤ꯫ 2005ꯇ ꯇꯧꯈꯤꯕ ꯁꯨꯒꯤ ꯃꯤꯗꯨꯕꯨ ꯍꯧꯖꯤꯛ ꯍꯧꯖꯤꯛ ꯊꯣꯛꯂꯛꯏꯕ ꯑꯥꯔꯝꯁ ꯄꯥꯏꯕꯁꯤꯡꯗꯨꯕꯨ ꯃꯗꯨ ꯁꯨꯅꯦ, ꯋꯥꯔꯤꯗꯗꯤ ꯁꯨ ꯁꯨ ꯍꯥꯏꯔꯒ ꯃꯣꯏꯒꯤꯗꯤ ꯃꯗꯨꯗ ꯈꯨꯗꯣꯡꯆꯥꯕ ꯂꯧꯍꯜꯂꯒ ꯁꯦꯟꯇꯔ ꯑꯃꯁꯨꯡ ꯃꯣꯏꯒꯤ ꯀꯥꯡꯕꯨꯅ ꯑꯗꯨꯃꯥꯏꯅ ꯈꯔꯗꯤ ꯁꯥꯟꯅꯔꯤꯕ꯫ ꯑꯗꯨꯅꯅꯦꯕ ꯑꯩꯈꯣꯏꯅ ꯉꯁꯤ ꯑꯩꯈꯣꯏꯒꯤ ꯂꯩꯉꯥꯛꯄ, ꯑꯩꯈꯣꯏꯒꯤ MLAꯁꯤꯡꯗ ꯇꯣꯉꯥꯟꯅ ꯄꯥꯔꯁꯣꯅꯦꯜ ꯑꯩ ꯑꯝꯇ ꯅꯨꯡꯉꯥꯏꯇꯕ ꯂꯩꯇꯦ, ꯑꯩ ꯑꯗꯨꯝ ꯍꯥꯏꯖꯔꯤꯗꯨꯅꯦꯕ꯫ ꯇꯧꯕꯇꯕꯨ ꯑꯣꯏꯔꯛꯏꯕ ꯄꯣꯠꯁꯦ ꯌꯦꯡꯉꯨ, ꯍꯧꯖꯤꯛ ꯂꯩꯉꯥꯛꯁꯦ ꯄꯥꯏꯍꯜꯂꯅꯤ, ꯁꯨꯗꯨꯁꯨ ꯁꯥꯡꯗꯣꯛꯈ꯭ꯔꯦ꯫ ꯑꯗꯨꯗꯩ ꯁꯨ ꯁꯥꯡꯗꯣꯛꯄꯗꯣ ꯃꯣꯏ ꯀꯩꯁꯨꯐꯥꯎꯗ ꯐꯣꯂꯣ ꯇꯧꯗꯦ꯫ ꯅꯦꯁꯅꯦꯜ ꯍꯥꯏꯋꯦꯁꯦ ꯃꯣꯏ ꯑꯦꯖꯦꯟꯗꯥꯗ ꯃꯤꯇꯤꯡ ꯇꯧꯕꯗ 2025ꯀꯤꯗ ꯌꯥꯎꯅꯔꯤ ꯅꯠꯇ꯭ꯔꯣ? ꯌꯥꯎꯅꯔꯤ ꯅꯠꯇ꯭ꯔꯥ? ꯍꯥꯡꯕ ꯍꯥꯏꯔꯒ ꯇꯥꯃꯣ ꯌꯦꯡꯉꯣ, ꯑꯦꯛꯁꯇꯦꯟ ꯇꯧ ꯂꯣꯏꯔ ꯃꯇꯨꯡꯗ ꯍꯦꯛꯇ ꯑꯩꯈꯣꯏꯗꯤ ꯃꯗꯨ ꯍꯥꯏꯈꯤꯕ ꯂꯩꯇꯦ, ꯑꯣꯄꯟꯂꯤ ꯃꯩꯇꯩꯗꯤ ꯆꯠꯄ ꯌꯥꯔꯣꯏ ꯑꯗꯨꯝ ꯇꯧꯔꯛꯏꯗꯨꯅꯦꯕ꯫ ꯑꯗꯨꯅ ꯁꯤꯒꯨꯝꯕ ꯃꯣꯏꯒꯤ ꯂꯣꯖꯤꯛ ꯃꯌꯥꯝ ꯑꯃ ꯃꯥꯟꯅꯃꯤꯟꯅꯔꯒ, ꯃꯔꯝꯗꯤ ꯑꯩꯈꯣꯏꯅ ꯃꯣꯏ ꯋꯥꯔꯤꯗꯨꯗꯤ ꯇꯥꯔꯨꯕ ꯅꯠꯇꯕꯅꯤꯅ, ꯃꯣꯏ ꯃꯁꯦꯟꯒꯤ ꯑꯃ, ꯃꯔꯝꯗꯤ ꯃꯣꯏꯅ ꯃꯤꯆꯪ ꯆꯪꯉꯦ ꯍꯥꯏꯕꯒꯤ ꯄꯣꯠꯅ ꯑꯩꯈꯣꯏꯅ ꯑꯣꯟ ꯒ꯭ꯔꯥꯎꯟ ꯅꯍꯥꯟꯃꯛꯇꯗꯁꯨ ꯌꯦꯡꯉꯨ, ꯁꯨ ꯃꯌꯥꯝꯗꯣ ꯂꯩꯕꯗ ꯑꯩꯈꯣꯏꯒꯤ ꯁꯦꯟꯇ꯭ꯔꯦꯜ ꯐꯣꯔꯁ ꯂꯩꯅꯤ, ꯁ꯭ꯇꯦꯠ ꯐꯣꯔꯁ ꯂꯩꯅꯤ, ꯀꯩꯝ ꯇꯧ ꯉꯝꯗꯦ꯫ ꯃꯣꯏ ꯁꯣꯝ ꯅꯥꯀꯟꯗ ꯑꯗꯨꯝ ꯃꯣꯏ ꯇꯧꯅꯤꯡ ꯀꯨꯁꯤ ꯇꯧꯔꯤꯗꯨꯅꯤ꯫ ꯑꯗꯣ ꯑꯩꯈꯣꯏ ꯑꯃ ꯁ꯭ꯋꯥꯏꯒꯤ ꯏꯆꯥ ꯏꯁꯨꯅ ꯇꯧꯔꯝꯃꯣꯕ, ꯇꯥꯞ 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 ꯐꯥꯔꯛꯈꯤꯅꯦꯕ꯫ ꯅꯍꯥꯟꯃꯛꯇꯗ ꯄꯦꯇ꯭ꯔꯣꯜ ꯄꯝꯒꯤ ꯇꯧꯕꯗꯣ ꯈꯨꯗꯛꯇ ꯑꯗꯨꯝ ꯇꯥꯃꯣ ꯅꯣꯡꯉꯥꯜ ꯑꯗꯨꯝ ꯐꯥꯔꯤꯗꯨꯅꯦꯕ꯫ ꯑꯗꯨꯅ ꯃꯔꯝ ꯑꯣꯏꯔꯒ ꯇꯧꯔꯛꯏꯕ, ꯑꯗꯨꯗꯒꯤ ꯑꯁꯣꯝ ꯅꯥꯀꯟꯗ ꯇꯧꯔꯛꯀꯅꯤ, ꯁ꯭ꯋꯥꯏꯗ ꯀꯩꯅꯣ ꯇꯧꯅꯤ, ꯍꯧꯖꯤꯛ ꯑꯩꯈꯣꯏꯅ ꯍꯟꯈꯤꯕꯒꯁꯦ ꯆꯦꯛ ꯇꯧꯔꯛꯇꯣꯏꯅꯤ꯫ ꯍꯥꯏꯕꯗꯤ ꯃꯐꯝꯁꯦ ꯑꯣꯟꯅ ꯇꯥꯏꯅꯔꯦꯕ꯫ ꯍꯧꯖꯤꯛ ꯍꯧꯖꯤꯛ ꯋꯥꯏꯜ ꯑꯣꯏꯔꯤꯕ ꯖꯒꯥꯁꯤꯗꯗꯤ ꯉꯁꯤꯐꯥꯎ ꯀꯩꯝꯇ, ꯅꯍꯥꯟ ꯁꯥꯏꯇꯣꯟꯒꯤꯗꯣ ꯑꯩꯈꯣꯏꯅ ꯋꯥꯏꯠ ꯄꯦꯄꯔ ꯄꯨꯊꯣꯛꯄꯤꯌꯣꯅ ꯒꯣꯕꯔꯅꯔ ꯍꯥꯏꯕꯒꯗꯣ ꯇꯥꯃꯣ ꯃꯣꯏ ꯇꯥꯗꯦꯕ꯫ ꯇꯥꯗꯦꯗꯤ ꯇꯧꯍꯟꯒꯦꯅ ꯇꯧꯍꯟꯕ ꯄꯣꯠꯅꯤꯅ ꯃꯣꯏꯁꯨ ꯀꯔꯤꯗꯤ ꯑꯟꯁꯔ ꯄꯤꯔꯨꯅꯤ ꯍꯥꯏꯕꯒꯤ ꯋꯥꯈꯜ ꯑꯃ ꯑꯩꯈꯣꯏꯗꯁꯨ ꯈꯜꯂꯦꯕ꯫ ꯃꯔꯝꯗꯤ ꯃꯣꯏꯅ ꯑꯦꯛꯖꯦꯛꯂꯤ ꯊꯕꯛꯇꯣ ꯇꯧꯕꯗ, "ꯑꯦ, ꯁꯤꯗꯤ ꯁꯨꯃꯥꯏꯅ ꯇꯧꯈꯠꯂꯦ, ꯁꯤ ꯇꯧꯈ꯭ꯔꯦ", ꯔꯤꯄꯣꯔꯠ ꯈꯔ ꯑꯗꯨꯝ ꯄꯤꯔ ꯂꯣꯏꯔꯦꯗꯅ꯫ ꯑꯗꯨ ꯄꯤꯕ ꯉꯝꯗꯦ꯫ ꯑꯗꯨꯗꯒꯤ ꯌꯦꯡꯉꯨ, ꯐꯧꯕꯥꯛꯆꯥꯎ ꯈꯥꯏꯗ ꯃꯣꯏꯅ ꯌꯥꯅꯔꯦ ꯆꯪꯕꯅ, IDP ꯆꯪꯉꯨꯕꯗ ꯑꯗꯨꯝ ꯇꯧꯊꯔꯛꯏꯗꯨꯅꯦꯕ꯫ ꯑꯗꯣ ꯃꯣꯏꯒꯨꯝꯕ, ꯑꯗꯨꯅꯅꯦꯕ ꯑꯩꯅ ꯍꯥꯏꯖꯔꯤꯗꯣ, ꯇꯥꯃꯣꯅꯁꯨ ꯍꯥꯏꯗꯨꯅꯦꯕ, ꯁꯦꯟꯇꯔꯅ ꯐꯅ ꯇꯧꯔꯒ ꯁ꯭ꯇꯦꯠꯇꯒꯤ ꯑꯩꯈꯣꯏꯒꯤ ꯄꯋꯥꯔꯁꯤꯅ ꯁꯣꯜꯂꯤꯉꯩꯗꯤ ꯍꯌꯦꯡ ꯍꯥꯟꯅꯒꯤ ꯄꯣꯠꯇꯣ ꯑꯃꯨꯛ ꯂꯥꯛꯀꯗ꯭ꯔꯥ ꯈꯜꯂꯦꯕ ꯑꯩ ꯋꯥꯈꯜꯗꯗꯤ ꯃꯆꯥ꯫ ꯃꯁꯤ ꯂꯥꯜꯂꯝꯕꯗꯤ ꯌꯥꯏ, ꯑꯗꯨꯕꯨ ꯐꯠꯇꯕ ꯃꯌꯥꯝꯅ ꯁꯨꯝ ꯇꯧꯔꯛꯑꯕꯅꯤꯅ ꯋꯥꯈꯜꯁꯦ ꯄꯣꯖꯤꯇꯤꯚ ꯈꯜꯂꯣꯁꯨ ꯏꯌꯥ ꯌꯥꯔꯛꯇ꯭ꯔꯦꯕ꯫ ꯃꯔꯝꯗꯤ ꯃꯣꯏꯒꯤ ꯂꯣꯖꯤꯛ, ꯃꯣꯏꯅ ꯇꯧꯔꯤꯕ ꯁ꯭ꯇꯥꯏꯜ ꯃꯌꯥꯝꯁꯦ꯫ ꯑꯩꯈꯣꯏꯅ ꯑꯗꯩ ꯁꯨ ꯁꯨꯅ ꯋꯥꯗꯗꯤ ꯃꯣꯏ ꯋꯥꯔꯤ ꯍꯦꯛ ꯍꯥꯏꯅꯕ ꯃꯇꯝꯗꯗꯤ ꯀꯣꯡꯒ꯭ꯔꯦꯁꯅ ꯄꯨꯁꯜꯂꯝꯕ ꯁꯨ ꯍꯥꯏ꯫ ꯑꯗꯨꯗꯤ ꯃꯣꯏ ꯀꯩꯒꯤꯗꯃꯛꯇ ꯑꯦꯛꯁꯇꯦꯟ ꯇꯧꯔꯤꯕ? ꯁꯨꯁꯤꯅ ꯀ꯭ꯔꯤꯇꯤꯀꯦꯜ ꯑꯣꯏꯔꯦ ꯍꯥꯏꯔꯗꯤ ꯃꯣꯏ ꯍꯟꯗꯛꯀꯤ ꯃꯇꯥꯡꯗꯨꯗ ꯂꯧꯊꯣꯛꯄ ꯌꯥꯗ꯭ꯔꯣꯅꯦ? ꯍꯥ? ꯃꯣꯏ ꯃꯁꯥꯒꯤ ꯁꯔꯀꯥꯔꯐꯥꯎ ꯆꯂꯥꯏꯕ ꯉꯝꯃꯛꯇ꯭ꯔꯦ, PR ꯊꯝꯃꯦ, PRꯅꯕꯨ ꯀꯟꯇ꯭ꯔꯣꯜ ꯉꯝꯗ꯭ꯔꯒꯗꯤ ꯁꯨꯗꯣ ꯀꯩꯗꯧꯕꯩ ꯑꯦꯛꯁꯇꯦꯟ ꯇꯧꯗꯣꯏꯅꯣꯕ? ꯀꯔꯝꯕ ꯒ꯭ꯔꯥꯎꯟꯗ ꯇꯧꯗꯣꯏꯅꯣꯕ ꯑꯗꯨꯗꯤ? ꯌꯥꯅꯤꯡꯗꯕ ꯀꯩꯅꯣꯅ, ꯀꯣꯡꯒ꯭ꯔꯦꯁꯅ ꯄꯨꯁꯜꯂꯝꯕ ꯁꯨꯗꯣ ꯃꯣꯏ ꯃꯇꯝꯗ ꯂꯧꯊꯣꯛꯄ ꯌꯥꯏꯑꯕ, ꯇꯥꯏꯃꯤꯡ ꯆꯥꯔꯤꯉꯩꯁꯤꯗ꯫ ꯅꯣ, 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 ꯅꯣꯏ ꯌꯥꯝ ꯊꯤꯅ ꯍꯦꯟꯃꯜꯂꯦ, ꯅꯣꯏ ꯍꯥꯏꯔꯤꯕ ꯔꯨꯜ ꯔꯤꯒꯨꯂꯦꯁꯟꯁꯦ ꯐꯣꯂꯣ ꯇꯧꯗ꯭ꯔꯦ, ꯑꯗꯨꯅ ꯃꯔꯝ ꯑꯣꯏꯔꯒ ꯅꯣꯏ ꯁꯨꯃꯥꯏꯅ ꯇꯧꯕꯅꯦ ꯍꯥꯏꯔꯒ ꯇꯥꯞ ꯇꯥꯞ ꯐꯥꯖꯤꯟꯈꯤꯕꯗ ꯀꯩꯁꯨ ꯂꯩꯕ ꯄꯣꯠ ꯅꯠꯇꯦꯕ꯫ ꯇꯁꯦꯡꯅ ꯂꯩꯕꯥꯛꯁꯤꯕꯨ ꯏꯪꯍꯟꯒꯦ ꯈꯜꯂꯒꯗꯤ, ꯇꯁꯦꯡꯅ BJP ꯁꯔꯀꯥꯔꯅ ꯂꯩꯕꯥꯛꯁꯦ, ꯃꯅꯤꯄꯨꯔ ꯍꯥꯏꯕ ꯂꯩꯕꯥꯛꯁꯦ ꯅꯨꯡꯁꯤ ꯇꯥꯔꯗꯤ ꯃꯣꯏꯒꯤ ꯃꯈꯨꯠꯇꯁꯨ ꯃꯌꯥꯝ ꯑꯃ ꯊꯕꯛ ꯈꯨꯗꯣꯡꯆꯥꯕ ꯄꯤꯔꯕꯅꯦꯕ꯫ ꯍꯣꯏ, ꯀꯣꯡꯒ꯭ꯔꯦꯁꯅ ꯐꯠꯇꯕꯩ ꯀꯟꯇꯤꯅ꯭ꯌꯨ ꯇꯧꯔ ꯂꯥꯛꯑꯒꯦ ꯈꯜꯂꯁꯨ, ꯇꯥꯃꯣꯀꯣ, ꯑꯗꯣ ꯍꯧꯖꯤꯛꯇꯤ ꯃꯁꯤꯅ ꯄ꯭ꯔꯣꯕ꯭ꯂꯦꯝ ꯑꯣꯏꯔꯒ ꯑꯩꯒꯤ ꯗꯕꯜ ꯏꯟꯖꯤꯟ ꯁꯔꯀꯥꯔꯕꯨ ꯄꯥꯜꯂꯛꯄ ꯉꯝꯃꯛꯇꯕ ꯍꯥꯏꯕꯁꯦ ꯑꯩꯈꯣꯏ ꯄꯥꯔꯇꯤꯒꯤꯁꯨ ꯏꯖꯠ ꯃꯥꯡꯕꯅꯦ ꯈꯜꯂꯒ ꯅꯍꯥꯟ ꯑꯗꯨ ꯑꯦꯛꯁꯇꯦꯟ ꯇꯧꯗꯕꯁꯨ ꯌꯥꯏꯕ꯫ ꯑꯗꯨꯁꯨ ꯇꯧꯊꯣꯛꯏ, ꯍꯥꯏꯋꯦ ꯃꯣꯏꯅ ꯑꯣꯔꯗꯔ ꯄꯤꯕꯁꯨ ꯆꯠꯍꯟꯗꯦ꯫ ꯇꯧꯔꯤꯕ ꯂꯣꯖꯤꯛꯁꯤ ꯑꯗꯨꯗꯤ ꯁꯦꯟꯇꯔ ꯄꯨꯔꯥ ꯏꯟꯚꯣꯜꯕꯅꯦ ꯍꯥꯏꯕꯗ ꯀꯔꯤ ꯍꯥꯏꯅꯤꯡꯉꯥꯏ ꯂꯩꯇꯒꯦꯕ ꯑꯩꯈꯣꯏꯅ? ꯑꯗꯨꯅ ꯁꯦꯟꯇꯔ ꯏꯟꯚꯣꯜꯕ ꯑꯣꯏꯕꯅꯤꯅ ꯑꯩꯈꯣꯏꯒꯤ ꯂꯩꯔꯤꯕ ꯂꯤꯗꯔꯅꯦꯅ ꯊꯥꯒꯠꯈꯤꯕꯁꯤꯡꯁꯦ ꯅꯣꯏ ꯍꯥꯖꯤ ꯀꯥꯒꯅꯣ ꯍꯥꯏꯕꯅꯦꯕ ꯑꯩꯈꯣꯏꯅ ꯁꯥꯎꯔꯤꯁꯤꯅ꯫ ꯑꯩꯈꯣꯏꯅ ꯃꯣꯏꯗ ꯁꯥꯎꯔꯤꯗꯤ ꯑꯗꯨꯒꯤ ꯁꯥꯎꯕꯩ ꯋꯥꯅꯦꯕ, ꯇꯣꯉꯥꯟꯅ ꯀꯩꯁꯨ ꯑꯩꯈꯣꯏ ꯁꯥꯎꯅꯤꯡꯉꯥꯏ ꯂꯩꯇꯦꯕ꯫ ꯇꯧꯔꯛꯏꯕ ꯄꯣꯠꯁꯤ ꯂꯣꯏꯅꯃꯛ ꯎꯔꯒꯗꯤ ꯅꯣꯏꯅ ꯍꯧꯖꯤꯛ ꯑꯗꯨ ꯍꯥꯏꯗꯣꯏ ꯁꯔꯨꯛꯄꯨꯗꯤ ꯗꯤꯐꯦꯟꯁ ꯇꯧ꯫ ꯏꯆꯥꯁꯤꯡꯅ ꯂꯥꯟ ꯇꯧꯔꯛꯄ ꯃꯇꯝꯗ, 2000 ꯃꯦ 3ꯀꯤ ꯂꯥꯟ ꯇꯧꯔꯛꯄ ꯃꯇꯝꯗ ꯉꯝꯖ ꯉꯝꯖꯕ ꯎꯇꯣꯛ ꯄꯥꯏꯒꯦꯔꯥ ꯋꯥꯀꯣꯛ ꯄꯥꯏꯒꯦꯔꯥ ꯊꯦꯡꯅꯈꯤꯕꯗꯣ, ꯑꯗꯨꯒꯨꯝꯅ ꯍꯧꯖꯤꯛꯇꯤ ꯍꯥꯏꯔꯛꯏꯕ ꯄꯣꯠꯂꯤꯕ ꯂꯣꯖꯤꯛ ꯃꯌꯥꯝꯁꯦ ꯅꯣꯡꯃꯩ ꯀꯥꯞꯄꯛꯇ꯭ꯔꯦ ꯈꯛꯇꯅꯤ꯫ ꯇꯧꯔꯛꯏꯕ ꯄꯣꯠꯇꯨꯗꯤ ꯃꯣꯏꯒꯤ ꯃꯈꯨꯠꯇ ꯇꯧꯔꯒ ꯁꯨꯃꯥꯏꯅ ꯁꯨꯝ ꯂꯩꯔꯕꯅꯤꯅ ꯃꯗꯨꯒꯨꯝꯕꯗꯨ ꯈꯔ ꯍꯥꯏꯌꯨ꯫ ꯀꯩꯒꯤꯅꯣ ꯑꯩꯈꯣꯏꯅ ꯁꯨꯁꯦ ꯁꯨꯃꯥꯏꯅ ꯇꯧꯁꯦ ꯍꯥꯏꯔꯒ ꯅꯣꯏꯅ ꯁꯨꯃꯥꯏꯅ ꯑꯃꯨꯛ ꯇꯧꯕꯤꯔꯛꯏ ꯀꯩꯒꯤꯅꯣ? ꯋꯥꯔꯤ ꯁꯥꯟꯅꯕꯗꯤ ꯇꯥꯃꯣ ꯀꯩꯁꯨ ꯀꯥꯏꯗꯦꯅ, ꯋꯥꯔꯤ ꯁꯥꯟꯅꯕ ꯀꯩꯁꯨ ꯀꯥꯏꯗꯤꯌꯦ꯫ ꯑꯗꯣ ꯍꯥꯏꯔꯒ ꯑꯩꯈꯣꯏꯅ ꯁꯨꯝ ꯗꯤꯁꯀꯁꯟ ꯇꯥꯔꯒ ꯑꯩꯈꯣꯏꯔꯣꯝꯗ ꯑꯣꯏꯅ ꯉꯥꯡꯈꯠꯂꯛꯀꯅꯤ꯫ ꯑꯩꯈꯣꯏꯗꯤ ꯑꯐꯕꯗꯣ ꯍꯥꯏꯕꯩ ꯋꯥꯅꯦꯕ꯫ ꯇꯧꯕꯤꯌꯨ, ꯑꯩꯈꯣꯏꯅ ꯂꯤꯗꯔ ꯑꯣꯏꯔꯝꯃꯒꯗꯤ ꯑꯩꯈꯣꯏꯁꯨ ꯇꯧꯅꯕ ꯍꯣꯠꯅꯅꯦꯕ꯫ ꯑꯗꯨ ꯅꯠꯇ꯭ꯔꯦꯕ꯫ ꯍꯧꯖꯤꯛꯇꯤ ꯃꯥꯏ ꯃꯥꯏꯒꯤ ꯀꯦꯟꯗ꯭ꯔꯗ ꯀꯨꯝꯊꯔꯒ, ꯍꯧꯖꯤꯛ ꯌꯥꯝꯅ ꯂꯨꯔꯕ ꯃꯇꯝꯁꯦ ꯃꯣꯏ ꯃꯥꯏ ꯀꯦꯟꯗ꯭ꯔꯗ ꯀꯨꯝꯊꯔꯒ ꯑꯗꯨꯝ ꯂꯩꯔꯤꯁꯤꯅꯦꯕ꯫ ꯀꯩꯁꯨ ꯃꯣꯏꯗ ꯀꯩꯁꯨ ꯅꯥꯆꯣꯡꯗꯦ꯫ ꯃꯩꯇꯩ ꯁꯤꯒꯦꯔꯥ ꯑꯃ ꯁꯤꯒꯦꯔꯥ, ꯅꯣꯏ ꯃꯁꯦꯟ ꯄ꯭ꯔꯖꯥ ꯂꯥꯎꯒꯦꯔꯥ ꯈꯣꯡꯒꯦꯔꯥ ꯇꯧ꯫ ꯉꯁꯤ ꯑꯩꯈꯣꯏꯅꯒ ꯒꯣꯚꯔꯅꯔꯗꯒ ꯆꯠꯂꯤ ꯈꯣꯠꯂꯤ ꯃꯌꯥꯝꯁꯦ, ꯁꯦꯡꯅ ꯍꯥꯏꯕꯗꯤ ꯂꯩꯔꯤꯕ ꯃꯣꯏ MLA ꯃꯌꯥꯝꯅ ꯍꯧꯅꯔꯒ ꯀꯔꯤꯒꯤꯅꯣ ꯁꯤ ꯑꯃꯨꯛ ꯀ꯭ꯔꯥꯏꯁꯤꯁ ꯑꯃ ꯂꯣꯏꯗ꯭ꯔꯤꯉꯩꯗ ꯀ꯭ꯔꯥꯏꯁꯤꯁ ꯑꯃ ꯊꯣꯛꯍꯜꯂꯛꯏꯁꯦ ꯀꯥꯏꯅ ꯃꯣꯏ ꯂꯣꯏꯅꯃꯛꯅ ꯇꯧꯒꯗꯕ ꯄꯣꯠꯅꯦꯕ꯫ ꯀꯅꯥꯒꯨꯝꯕꯤ ꯑꯝꯇꯅ ꯍꯥꯏꯗꯕꯅꯦꯕ꯫ ꯌꯦꯡꯉꯣꯕ, ꯑꯩꯈꯣꯏ ꯂꯩꯖꯔꯤꯕ ꯄ꯭ꯔꯖꯥ ꯃꯌꯥꯝꯁꯤꯅ ꯑꯗꯨꯝ ꯑꯦꯅꯤ ꯐꯨꯔꯨꯞ ꯈꯨꯗꯤꯡꯃꯛꯅ ꯄꯨꯡꯋꯥꯗ ꯋꯥꯖꯕꯅꯤ, ꯄꯨꯡꯆꯣꯡ ꯆꯣꯡꯕ ꯋꯥꯅꯦꯕ꯫ ꯑꯩꯈꯣꯏꯅ ꯆꯣꯡꯕꯁꯤꯗꯤ ꯀꯩꯁꯨ ꯁꯦꯟꯇꯔ ꯌꯧꯗꯦꯕ꯫ ꯑꯩꯈꯣꯏꯅ ꯁ꯭ꯋꯥꯏꯗꯒꯤ ꯄꯦꯟꯗꯕꯒꯤ ꯑꯩꯈꯣꯏ ꯃꯁꯦꯟ ꯗꯤꯁꯀꯁ ꯇꯧꯕ ꯑꯃ ꯇꯧꯕ ꯋꯥꯗꯅꯤ꯫ ꯁꯦꯟꯇꯔ ꯌꯧꯍꯟꯒꯦꯗꯤ ꯍꯥꯏꯔꯤꯕ ꯃꯣꯏꯁꯤꯅ ꯑꯃꯨꯛꯇꯪ ꯃꯇꯤꯡ ꯅꯥꯐꯨꯗꯣ ꯑꯃꯗ ꯑꯣꯜ ꯄꯣꯂꯤꯇꯤꯀꯦꯜ ꯄꯥꯔꯇꯤꯒꯤ ꯑꯩꯅ ꯏꯆꯦ ꯃꯆꯥꯗ ꯅꯍꯥꯟꯒꯤ ꯗꯤꯁꯀꯁꯟꯗꯁꯨ ꯍꯥꯏꯗꯣ, ꯃꯥ ꯍꯧꯖꯤꯛ ꯀꯧꯕꯤꯔꯣ, ꯇꯧꯔꯤ ꯄꯂꯥꯒꯔꯒꯤꯅ ꯀꯃꯥꯏꯅ ꯊꯨꯅ ꯁꯦꯇꯜ ꯇꯧꯕ, ꯑꯗꯨꯁꯨ ꯑꯩꯈꯣꯏꯒꯤ ꯁ꯭ꯇꯦꯠ ꯃꯁꯦꯟ ꯅꯠꯇꯦ, ꯏꯟꯗꯤꯌꯥꯗ ꯅꯠꯇꯦ, ꯄꯥꯀꯤꯁꯇꯥꯟ ꯑꯃꯁꯨꯡ ꯀꯥꯁꯃꯤꯔꯗ ꯇꯧꯔꯛꯄ ꯀꯩꯅꯣꯅꯤ, ꯑꯗꯨꯗꯅ ꯀꯟꯇ꯭ꯔꯣꯜ ꯊꯨꯅ ꯇꯧꯕ ꯉꯝꯈꯤ꯫ ꯑꯣꯄꯔꯦꯁꯟ ꯁꯤꯟꯗꯨꯔ ꯀꯥꯏ ꯇꯧꯗꯅ ꯍꯥꯏꯔꯝꯃꯣ꯫ ꯑꯩꯈꯣꯏꯒꯤꯅ ꯀꯔꯤꯅꯣꯕ ꯇꯧꯕꯤꯔꯤꯁꯦ? ꯍꯥꯏꯔꯨꯔꯒ ꯑꯩꯈꯣꯏ ꯀꯝꯃ꯭ꯌꯨꯅꯦꯜ ꯀ꯭ꯔꯥꯏꯁꯤꯁꯅꯤ ꯍꯥꯏꯔꯅꯤ꯫ ꯑꯗꯣ ꯑꯩꯈꯣꯏ ꯁꯤꯗ ꯂꯥꯛꯀꯅꯤ, ꯑꯩꯈꯣꯏꯒꯤ ꯂꯤꯗꯔꯁꯤꯡꯅ ꯑꯥꯗꯒꯤꯅ ꯍꯣꯏ ꯍꯣꯏ ꯇꯥ ꯂꯥꯛꯑ ꯁꯤꯗ ꯑꯃꯨꯛ ꯃꯤꯇꯣꯞ ꯃꯤꯔꯥꯟ ꯆꯥ ꯆꯪꯉꯛꯄ, ꯃꯣꯏꯒꯤ ꯋꯥꯍꯩꯁꯤꯐꯥꯎ ꯇꯥꯃꯣ ꯂꯦꯡꯒ꯭ꯋꯦꯖꯁꯦ ꯃꯥꯟꯅꯗꯕꯅꯦꯕ꯫ ꯑꯗꯨꯗꯅꯦꯕ ꯑꯩꯈꯣꯏꯅ ꯁꯥꯎꯅꯤꯡꯉꯤꯅ꯫ ꯑꯩꯈꯣꯏꯒꯤ ꯄꯣꯏꯟꯠꯁꯦ ꯃꯣꯏꯅꯗꯤ ꯑꯣꯟ ꯒ꯭ꯔꯥꯎꯟ ꯑꯣꯟ ꯐꯤꯜꯗ ꯂꯩꯕꯅꯤꯅ, "ꯑꯦ, ꯑꯃꯤꯠ ꯁꯥꯍꯖꯤ, ꯅꯪꯅꯅꯦ ꯀꯝꯃ꯭ꯌꯨꯅꯦꯜ ꯀ꯭ꯔꯥꯏꯁꯤꯁꯅꯦ ꯍꯥꯏꯕꯗꯨ ꯌꯥꯗꯦ, ꯑꯩꯈꯣꯏꯗꯤ ꯁꯨꯃꯥꯏꯅ ꯇꯧꯗꯅ ꯃ꯭ꯌꯥꯟꯃꯥꯔꯗꯒꯤ ꯀꯩꯗꯒꯤ ꯔꯤꯐ꯭ꯌꯨꯖꯤ ꯈꯔ ꯂꯥꯛꯏ, ꯁꯨꯃꯥꯏꯅ ꯇꯧꯗꯅ ꯑꯗꯣ ꯅꯥꯔꯀꯣ ꯇꯦꯔꯣꯔꯤꯁꯀꯤ ꯈꯔ ꯁꯨꯃꯥꯏꯅ ꯂꯩꯔꯤ" ꯍꯥꯏꯕ ꯃꯣꯏꯅ ꯋꯥꯔꯤꯗꯨ ꯂꯤꯕ꯫ ꯁꯨꯁꯤꯅ ꯃꯣꯏꯅ ꯈꯨꯗꯣꯡꯆꯥꯕ ꯂꯧ꯫ ꯁꯨꯒꯁꯦ ꯇꯁꯦꯡꯅ ꯍꯥꯏꯕꯅꯤ, ꯁꯦꯟꯇꯔꯅ ꯌꯥꯝ ꯊꯤꯟ ꯃꯅꯨꯡ ꯈꯪꯉꯣꯏꯕ꯫ ꯑꯗꯨ ꯃꯣꯏꯅꯗꯤ ꯍꯥꯏꯒꯗꯕꯅꯦ ꯍꯥꯏꯕꯅꯤꯗ꯫ ꯁꯨꯗ ꯂꯥꯛꯏꯕ ꯄꯣꯠꯁꯦ ꯁꯤꯗꯩꯅꯤ, ꯁꯤꯗꯩꯅꯤ, ꯁꯤꯅꯤ, ꯁꯤ ꯑꯦꯛꯁꯇꯦꯟ ꯇꯧꯕ ꯌꯥꯗꯕ ꯄꯣꯠꯅꯤ, ꯁꯤꯁꯤꯅ ꯃꯔꯝ ꯑꯣꯏꯔꯒ ꯉꯁꯤꯐꯥꯎꯗ ꯑꯦꯅꯤ ꯐꯨꯔꯨꯞꯇ ꯑꯗꯨꯝ ꯀꯩꯅꯣ ꯑꯣꯏꯔꯤꯁꯤꯅꯤ ꯀꯥꯏꯅ ꯍꯥꯏꯒꯗꯕꯅꯦꯕ꯫ ꯑꯗꯨꯅ ꯑꯩꯈꯣꯏꯅ ꯀꯣꯡꯒ꯭ꯔꯦꯁ ꯂꯩꯔꯤ ꯃꯇꯝꯗꯁꯨ ꯑꯩꯈꯣꯏꯅ ꯉꯁꯤꯐꯥꯎꯗ ꯑꯗꯨꯝ ꯁ꯭ꯇꯦꯠꯇ ꯋꯥ ꯉꯥꯡꯕ ꯃꯇꯝꯗ ꯁꯨꯁꯤꯅ ꯃꯔꯝ ꯑꯣꯏꯔꯒ ꯑꯗꯨꯝ ꯍꯥꯏꯅꯔꯤꯗꯨꯅꯤ ꯀꯥꯏꯅ ꯋꯥꯔꯤ ꯁꯥꯟꯅꯕ ꯀꯩꯝ ꯀꯥꯏꯗꯦꯕ ꯇꯥꯃꯣ꯫ ꯑꯟꯗꯔꯁ꯭ꯇꯦꯟꯗꯤꯡꯗꯣ ꯊꯝꯃꯝꯕ, ꯀꯝꯃꯨꯅꯤꯀꯦꯁꯟꯗꯣ ꯒꯦꯞ ꯂꯩꯍꯜꯂꯣꯏꯗꯕꯅꯦꯕ꯫ ꯑꯗꯨ ꯑꯣꯏꯇꯥꯔꯗꯤ ꯃꯣꯏꯁꯨ ꯈꯪꯅ ꯈꯪꯅ ꯇꯧꯔꯒꯗꯤ ꯃꯣꯏꯁꯨ ꯒ꯭ꯌꯥꯟ ꯇꯥꯕ ꯌꯥꯏꯅ꯫ ꯑꯗꯨ ꯅꯠꯇꯦꯕ, ꯑꯩꯈꯣꯏꯒꯤ ꯁ꯭ꯇꯦꯠꯀꯤꯁꯨ ꯐꯠꯇꯦꯕ꯫ ꯑꯩꯈꯣꯏ ꯂꯤꯗꯔꯁꯤꯡꯁꯦ ꯑꯩ ꯉꯁꯤꯁꯨ ꯍꯥꯏꯁꯤꯅꯤ, ꯃꯣꯏꯁꯨ ꯃꯕꯨꯛ ꯁꯦꯡꯗꯦꯕ꯫ ꯃꯣꯏ ꯃꯕꯨꯛ ꯁꯦꯡꯉꯕ, ꯄ꯭ꯔꯖꯥ ꯃꯌꯥꯝ ꯁꯤꯁꯨ ꯆꯞ ꯃꯥꯟꯅꯔꯕ, ꯑꯗꯨ ꯑꯣꯏꯇꯥꯔꯗꯤ ꯑꯗꯨꯝ ꯁꯦꯟꯇꯔꯅ ꯇꯧꯔꯤꯕ ꯃꯌꯥꯝꯁꯦ ꯑꯩꯈꯣꯏ ꯆꯞ ꯃꯥꯟꯅꯅ ꯚꯣꯏꯁ ꯇꯧꯕ ꯉꯝꯅꯦꯕ꯫ ꯁꯦꯟꯇꯔꯁꯨ ꯃꯕꯨꯛ ꯁꯦꯡꯉꯛꯀꯅꯦꯕ꯫ ꯃꯔꯝꯗꯤ ꯁꯦꯟꯇꯔꯅ ꯁꯦꯡꯗ꯭ꯔꯤꯁꯤꯗꯤ ꯑꯩꯈꯣꯏꯒꯤ ꯂꯩꯔꯤꯕ ꯃꯌꯥꯝꯁꯦ, "ꯑꯦ, ꯒꯗꯥꯅꯤ, ꯃꯣꯏꯗꯤ ꯈꯔ ꯄꯩꯁꯥ ꯈꯔ ꯄꯤꯈ꯭ꯔꯒ ꯐꯟ ꯈꯔ ꯊꯥꯗꯣꯛꯈ꯭ꯔꯒ ꯂꯣꯏꯔꯦ, ꯃꯣꯏ ꯃꯁꯦꯟ ꯑꯗꯨꯝ ꯑꯁ꯭ꯋꯥꯏꯗ ꯃꯨꯟꯅꯖꯧꯅꯤ, ꯔꯤꯂꯤꯐ ꯀꯦꯝꯒꯤꯅꯦ ꯍꯥꯏ ꯈꯔ ꯊꯥꯗꯣꯛꯈ꯭ꯔ ꯂꯣꯏꯔꯦ, ꯐꯪꯒꯦꯔꯥ ꯐꯪꯉꯣꯏꯒꯦꯔꯥ, ꯃꯣꯏ ꯁꯤꯒꯦꯔꯥ ꯅꯥꯒꯦꯔꯥ, ꯑꯩꯈꯣꯏꯒꯤꯗꯤ ꯍꯥꯟꯅꯗꯒꯤ ꯖꯤꯑꯣ ꯄꯣꯂꯤꯇꯤꯛꯁ ꯑꯩꯈꯣꯏꯅ ꯄꯥꯝꯖꯔꯤꯕ ꯂꯝꯕꯤꯗꯣ ꯑꯗꯨꯝ ꯐꯣꯀꯁ ꯇꯧꯔ ꯂꯣꯏꯔꯦ" ꯁꯤꯅꯦꯕ ꯃꯣꯏꯅ ꯈꯜꯂꯤ ꯀꯣꯟꯁꯦꯞꯇꯤ꯫ ꯑꯗꯨꯅꯅꯤꯗ ꯑꯩꯈꯣꯏꯅ ꯍꯥꯏꯖꯕꯗꯤ, ꯑꯇꯩ ꯀꯩꯝꯇ ꯃꯣꯏꯗ ꯂꯩꯇꯦ꯫ ꯏꯃꯥ, ꯂꯣꯏꯁꯤꯜꯂꯛꯄ ꯍꯥꯏꯇꯥꯔꯦ, ꯍꯧꯖꯤꯛ ꯏꯃꯥꯅ ꯍꯥꯏꯕꯤꯔꯛꯄ ꯋꯥꯐꯝꯁꯤꯡꯗꯨꯗ ꯂꯥꯛꯆꯤꯟꯅ ꯋꯥꯍꯪ ꯑꯃꯇꯪꯗꯤ, ꯑꯩꯈꯣꯏ ꯍꯧꯖꯤꯛ ꯍꯧꯖꯤꯛ ꯃꯅꯤꯄꯨꯔ ꯔꯤꯄ꯭ꯔꯖꯦꯟ ꯇꯧꯕ ꯌꯥꯕ CSO ꯂꯨꯔꯛꯏꯁꯦ, ꯀꯔꯝꯕ CSOꯅ ꯃꯅꯤꯄꯨꯔ ꯔꯤꯄ꯭ꯔꯖꯦꯟ ꯇꯧꯒꯗꯧꯔꯤ? ꯑꯗꯨꯛꯀꯤ ꯃꯇꯤꯛ ꯃꯅꯤꯄꯨꯔꯗ ꯇꯣꯉꯥꯟ ꯇꯣꯉꯥꯟꯕ CSOꯁꯦ ꯑꯗꯨꯛꯀꯤ ꯃꯇꯤꯛ ꯌꯥꯝꯃꯦ ꯍꯥꯏꯕ ꯇꯥꯔꯦ꯫ ꯍꯣꯏ, ꯍꯣꯏ꯫ ꯑꯩꯈꯣꯏ ꯄꯨꯟꯁꯤꯜꯂꯒ ꯆꯞ ꯃꯥꯟꯅꯕ ꯚꯣꯏꯁ ꯑꯃ ꯊꯝꯕ, ꯀꯣꯀꯣꯃꯤꯅ ꯃꯥꯔꯆ 31ꯗ ꯈꯣꯡꯖꯪ ꯆꯪꯁꯤꯟꯒꯅꯤ ꯇꯧꯔꯤ꯫ ꯑꯗꯨꯃꯥꯏꯅ ꯃꯃꯥꯡꯗꯁꯨ ꯐꯣꯛꯁ ꯑꯗꯩ ꯇꯣꯉꯥꯟ ꯇꯣꯉꯥꯟꯕ ꯒ꯭ꯔꯨꯞꯁꯤꯡꯅ ꯇꯣꯉꯥꯟ ꯇꯣꯉꯥꯟꯕ ꯈꯣꯡꯖꯪꯁꯤꯡ ꯆꯪꯁꯤꯟꯈꯤꯕ ꯂꯩ ꯍꯥꯏꯕ ꯇꯥꯔꯦ꯫ ꯑꯄꯨꯟꯕꯒꯤ ꯑꯣꯏꯅ ꯀꯩꯅꯣ ꯄꯨꯟꯁꯤꯟꯅꯕꯒꯤ ꯂꯝꯕꯤ ꯑꯃꯈꯛꯇꯤ ꯍꯧꯖꯤꯛ ꯐꯥꯎꯕꯒꯤ ꯑꯣꯏꯅꯗꯤ ꯎꯕ ꯐꯤꯕꯝ ꯑꯃ ꯂꯩꯇꯦ ꯍꯥꯏꯇꯥꯔꯦ꯫ ꯀꯩꯅꯣ ꯀꯔꯤꯒꯨꯝꯕ ꯃꯅꯤꯄꯨꯔꯒꯤ ꯃꯩꯇꯩ ꯔꯤꯄ꯭ꯔꯖꯦꯟ ꯇꯧꯕ ꯅꯠꯇ꯭ꯔꯒ ꯃꯅꯤꯄꯨꯔ ꯔꯤꯄ꯭ꯔꯖꯦꯟ ꯇꯧꯕ ꯑꯩꯈꯣꯏꯒꯤ CSOꯁꯤꯡꯁꯤꯒ ꯏꯟꯗꯤꯌꯥ ꯒꯣꯔꯃꯦꯟ ꯑꯗꯨꯒ ꯀꯨꯀꯤ ꯐꯨꯔꯨꯞꯀꯤ ꯀꯥꯡꯕꯨꯒ ꯑꯩꯈꯣꯏ ꯅꯦꯒꯣꯁꯤꯌꯦꯠ ꯇꯧꯕ ꯇꯥꯕꯒꯤ ꯂꯝꯕꯤ ꯑꯃ ꯂꯥꯛꯇꯥꯔꯒꯗꯤ, ꯃꯁꯤꯗꯁꯨ ꯑꯩꯈꯣꯏ CSOꯁꯤꯡ ꯄꯨꯟꯁꯤꯟꯗ꯭ꯔꯒꯗꯤ ꯑꯩꯈꯣꯏ ꯋꯥꯔꯦꯞ ꯂꯧꯕꯁꯦ ꯑꯔꯨꯕ ꯐꯤꯕꯝ ꯑꯃ ꯑꯣꯏꯅꯦ꯫ ꯁꯤ ꯃꯇꯥꯡꯁꯤꯗꯗꯤ ꯀꯔꯝꯍꯥꯏꯅ? ꯑꯩꯒꯤ ꯋꯥꯈꯜꯗꯗꯤ ꯁꯦꯡꯅ ꯃꯃꯥꯍꯣꯏꯒꯤ CSOꯁꯤꯗꯤ ꯁꯨꯝ ꯄ꯭ꯔꯖꯥꯒꯤ ꯃꯃꯥ ꯑꯃ ꯑꯣꯏꯕꯒꯤ ꯚꯣꯏꯁꯀꯤ ꯋꯥꯅꯤ꯫ ꯊꯣꯏꯗꯣꯛꯅ ꯑꯩꯈꯣꯏꯗ ꯁꯦꯟꯇꯔꯗ ꯋꯥꯔꯤ ꯁꯥꯟꯅꯕ, ꯍꯣꯏ, ꯑꯣꯄꯣꯔꯆꯨꯅꯤꯇꯤ ꯐꯪꯉꯦ, ꯀꯩꯁꯨ ꯀꯥꯏꯗꯦ꯫ ꯇꯧꯕꯇꯕꯨ ꯑꯩꯈꯣꯏꯒꯤ ꯍꯧꯖꯤꯛ ꯍꯧꯖꯤꯛ ꯑꯆꯧꯕ ꯂꯩꯔꯤꯕ ꯑꯩꯈꯣꯏꯒꯤꯁꯨ ꯁꯦꯡꯅ ꯍꯥꯏꯔꯕꯗ ꯂꯩꯕꯥꯛ ꯅꯤꯡꯕ ꯃꯌꯥꯝ ꯂꯩꯕꯒꯤ ꯃꯃꯥꯡꯗ ꯐ꯭ꯔꯟꯇ ꯂꯩꯔꯤꯕ CSO ꯃꯌꯥꯝꯁꯦ, ꯃꯣꯏꯒꯤ ꯔꯤꯄ꯭ꯔꯖꯦꯟꯇꯦꯇꯤꯞ ꯄꯨꯂꯞ ꯄꯨꯟꯕ ꯑꯃ ꯃꯊꯧ ꯇꯥꯏ꯫ ꯍꯧꯖꯤꯛ ꯑꯩꯈꯣꯏꯅꯁꯨ ꯑꯗꯨꯝ ꯍꯟꯖꯟ ꯍꯟꯖꯟ ꯍꯥꯏꯕꯅꯤ꯫ ꯍꯧꯖꯤꯛꯇꯤ ꯑꯩꯈꯣꯏ ꯂꯩꯅꯔꯤꯕ ꯄꯣꯠꯁꯦ, ꯍꯣꯏ, ꯃꯥꯏ ꯃꯥꯏꯒꯤ ꯑꯦꯖꯦꯟꯗꯥ ꯇꯣꯉꯥꯟꯅ ꯂꯩꯔꯒꯁꯨ, ꯍꯧꯖꯤꯛ ꯑꯣꯏꯔꯤꯕ ꯃꯅꯤꯄꯨꯔꯒꯤ ꯁꯤꯆꯨꯋꯦꯁꯟꯁꯤꯒꯤ ꯃꯇꯨꯡ ꯏꯟꯅꯗꯤ ꯅꯣꯏ ꯑꯃꯠꯇ ꯑꯣꯏꯅ ꯚꯣꯏꯁ ꯑꯃꯠꯇ ꯑꯣꯏꯍꯟꯕꯤꯌꯨ ꯍꯥꯏꯕꯁꯦ ꯃꯃꯥꯅꯁꯨ ꯀꯌꯥꯔꯛ ꯃꯣꯏꯗ ꯑꯗꯨꯝ ꯔꯤꯀ꯭ꯋꯦꯁ ꯇꯧꯔꯒꯁꯨ ꯑꯗꯨꯝ ꯂꯥꯛꯄ ꯉꯥꯛꯇꯅꯤ꯫ ꯑꯗꯨꯅ ꯃꯈꯣꯏ ꯑꯃ ꯗꯔꯀꯥꯔ ꯑꯣꯏ꯫ ꯑꯗꯨꯒ ꯃꯅꯤꯄꯨꯔꯒꯤ ꯋꯥꯔꯤ ꯁꯥꯟꯅꯕ ꯍꯥꯏꯔꯒꯗꯤ ꯑꯩꯈꯣꯏꯅ ꯅꯥꯒꯥꯒꯤꯁꯨ ꯌꯥꯎꯍꯟꯒꯗꯕꯅꯤ, ꯑꯗꯨꯗꯒꯤ ꯃꯩꯇꯩ ꯄꯥꯉꯜꯒꯤꯁꯨ ꯌꯥꯎꯍꯟꯒꯗꯕꯅꯤ, ꯃꯣꯏ ꯀꯨꯀꯤꯒꯤꯁꯨ ꯌꯥꯎꯍꯟꯒꯗꯕꯅꯤ, ꯏꯁꯄꯤꯁꯦꯂꯤ ꯀꯩꯅꯣꯒꯤꯁꯨ, ꯑꯩꯈꯣꯏꯒꯤ ꯅꯦꯄꯥꯂꯤꯁꯨ ꯀꯩꯅꯣꯅꯦ ꯍꯥꯏꯖꯕ ꯋꯥꯗꯅꯤ, ꯐꯨꯔꯨꯞ ꯃꯆꯥꯗꯤ ꯑꯣꯏ꯫ ꯑꯗꯨ ꯇꯧꯕꯇꯕꯨ ꯂꯩꯃꯤꯟꯅꯔꯒꯗꯤ ꯑꯩꯒꯤ ꯋꯥꯈꯜꯗ ꯑꯩꯈꯣꯏ 34-5 ꯂꯩꯕꯁꯤꯒꯤ ꯑꯄꯨꯟꯕꯒꯤ ꯃꯦꯖꯣꯔꯤꯇꯤ ꯑꯃꯃꯝ ꯂꯧꯃꯤꯟꯅꯔꯒ, ꯍꯣꯏ, ꯃꯩꯇꯩꯅ ꯈꯔ ꯄꯣꯄꯨꯂꯦꯁꯟꯗꯣ ꯍꯦꯟꯕꯅꯤꯅ ꯑꯩꯈꯣꯏꯅ ꯑꯍꯨꯝꯕꯨ ꯑꯣꯏꯒꯦꯔꯁꯨ ꯃꯣꯏꯗꯒꯤ ꯑꯃꯃꯝ ꯂꯧꯈꯠꯃꯤꯟꯅꯔꯒ ꯄꯨꯂꯞ ꯑꯥꯗ ꯋꯥꯔꯤ ꯁꯥꯟꯅꯔꯀꯥꯟꯗ ꯃꯣꯏꯅ ꯄꯥꯝꯃꯤꯕ ꯃꯤꯗꯨꯒꯤ ꯇꯣꯉꯥꯟꯅ ꯑꯃ ꯂꯩꯖꯔꯁꯅꯨ, ꯑꯩꯈꯣꯏ 34ꯗꯨꯒꯤ ꯄꯨꯂꯞ ꯑꯃ ꯂꯩꯔꯒ ꯑꯗꯨꯃꯥꯏꯅ ꯋꯥꯔꯤ ꯁꯥꯟꯅꯔꯛꯄ ꯃꯇꯝꯗꯗꯤ ꯈꯔ ꯁꯣꯂꯨꯁꯟ ꯂꯥꯛꯀꯅꯤꯅ ꯈꯜꯂꯤ꯫ ꯅꯠꯇꯗꯅ ꯉꯥꯏꯍꯥꯛ ꯂꯩ ꯇꯣꯝꯕ ꯑꯃꯨꯛ ꯆꯦꯟ, MLA ꯆꯦꯟꯕꯩ ꯇꯥꯏꯞꯇ ꯇꯧ ꯂꯩꯔꯒꯗꯤ ꯅꯨꯡꯉꯥꯏꯔꯤꯅꯦꯕ ꯃꯣꯏꯗꯤ꯫ ꯑꯁ, ꯁꯦꯟꯇꯔꯗꯤ ꯄꯨꯔꯥ ꯑꯩꯈꯣꯏꯒꯤ ꯃꯅꯤꯄꯨꯔꯁꯦ, ꯑꯩꯗꯤ ꯑꯩꯅ ꯍꯥꯏꯁꯤꯅꯤ, ꯄꯨꯔꯥ ꯃꯣꯏ ꯃꯇꯣꯟꯅ ꯃꯅꯨꯡꯗ ꯗꯤꯅꯔꯒꯨꯝꯕ ꯂꯟꯆꯀꯨꯝꯕ ꯋꯥꯔꯤꯒ ꯁꯥꯟꯅꯕ ꯃꯇꯝꯗꯗꯤ ꯇꯥꯃꯣ, ꯑꯩꯈꯣꯏ ꯄ꯭ꯔꯖꯥ ꯃꯌꯥꯝꯒꯁꯦ ꯄꯨꯔꯥ ꯒꯙꯥ ꯑꯣꯏꯅ ꯎꯔꯝꯗꯣꯏꯅꯦꯕ꯫ ꯃꯣꯏ ꯂꯤꯗꯔꯁꯤꯡꯁꯤꯅ ꯇꯧꯖꯔꯤꯁꯦ ꯍꯥꯏꯁꯦ ꯃꯣꯏꯁꯦ ꯀꯩꯝ ꯈꯪꯗ꯭ꯔ ꯃꯥꯜꯂꯦ, ꯃꯣꯏ ꯒ꯭ꯔꯨꯞ ꯑꯣꯔꯒꯅꯥꯏꯖꯦꯁꯟ ꯇꯧꯔꯤꯁꯤ ꯀꯥꯏ ꯍꯥꯏꯔꯝꯗꯣꯏꯅꯦꯕ꯫ ꯑꯗꯨꯅ ꯑꯄꯨꯟꯕꯅ ꯄꯥꯡꯒꯜꯅꯤ ꯍꯥꯏꯕ ꯇꯥꯔꯒꯗꯤ ꯑꯗꯨꯒꯨꯝꯕ ꯑꯦꯅꯤ ꯇꯧꯔꯛꯄ ꯑꯩꯈꯣꯏ ꯃꯅꯤꯄꯨꯔꯒꯤ ꯁꯤꯆꯨꯋꯦꯁꯟ ꯑꯣꯏꯕꯗꯤ ꯑꯄꯨꯟꯕꯅ ꯈꯣꯡꯖꯪ ꯆꯪꯁꯤꯟꯕ ꯃꯇꯝꯗ ꯉꯝꯒꯅꯤ꯫ ꯅꯠꯇꯗꯅ ꯃꯩꯇꯩꯒ ꯀꯩꯅꯣꯒ ꯇꯧꯕꯅꯤ ꯍꯥꯏꯗꯅ ꯑꯩꯈꯣꯏ ꯈꯛ ꯆꯠꯄ ꯅꯠꯇꯕ, ꯃꯅꯤꯄꯨꯔꯒꯤ ꯑꯣꯏꯅ ꯑꯣꯏꯔꯛ ꯇꯥꯔꯒꯗꯤ ꯃꯅꯤꯄꯨꯔꯗ ꯂꯩꯃꯤꯟꯅꯔꯤꯕ ꯐꯨꯔꯨꯞ ꯏꯔꯩꯆꯥ ꯄꯨꯝꯅꯃꯛꯁꯦ ꯉꯁꯤ 31st-ꯇꯗꯤ ꯂꯩꯔꯤꯕ ꯑꯦꯅꯤ ꯔꯤꯂꯤꯖꯟꯒꯤ ꯔꯤꯂꯦ ꯍꯥꯏꯔꯕꯅꯤꯅ ꯇꯥꯃꯣꯀꯣ, ꯑꯗꯨꯃꯥꯏꯅ ꯇꯧꯗꯅ ꯁꯦꯟꯇꯔꯅ ꯀꯧꯔꯛꯄ ꯃꯇꯝꯗꯁꯨ ꯑꯦꯅꯤ ꯂꯩꯔꯤꯕ ꯔꯤꯂꯤꯖꯟꯒꯤ ꯀꯩꯅꯣ ꯑꯃ, ꯃꯣꯏꯒꯤꯁꯨ ꯂꯤꯗꯔ ꯑꯃꯃꯝ ꯌꯥꯎꯕꯤꯌꯨ ꯍꯥꯏꯔꯒ ꯑꯗꯨꯃꯥꯏꯅ ꯇꯧꯔꯨꯕꯗꯗꯤ ꯁꯣꯂꯨꯁꯟ ꯈꯔ ꯂꯥꯛꯀꯅꯦꯅ ꯈꯜꯂꯤ꯫ ꯌꯥꯝ ꯅꯨꯡꯉꯥꯏꯖꯩ꯫